ꯂꯩꯔꯦ꯫ ꯑꯩ ꯃꯅꯝꯗ ꯈꯪꯕ ꯅꯨꯄꯥꯅꯤ꯫ ꯍꯦ, ꯆꯠꯂꯣ! ꯆꯪꯉꯣ! ꯑꯃꯨꯛ ꯄꯨꯁꯜꯂꯣ! ꯆꯤꯡꯊꯣꯔꯛꯑꯣ! ꯍꯦ, ꯃꯅꯨꯡ ꯆꯪꯉꯣ! ꯄꯨꯊꯣꯔꯛꯑꯣ! ꯍꯦ, ꯆꯠꯂꯣ! ꯆꯠꯂꯣ! ꯍꯦ, ꯁꯤ ꯂꯦꯞꯄꯨ! ꯁꯤ ꯂꯦꯞꯄꯨ! ꯐꯩꯔꯦꯡ ꯇꯨꯔꯦꯡꯒ ꯇꯧꯏꯅꯦ ꯃꯁꯦ꯫ ꯌꯥꯝ ꯍꯩꯁꯤꯡꯅ ꯂꯧꯇꯥꯡ ꯁꯪꯁꯤꯗ꯫ ꯍꯦ, ꯃꯅꯝꯗ ꯈꯪꯕ ꯅꯨꯄꯥꯅꯤꯅꯦ꯫ ꯍꯦ, ꯁꯤ ꯂꯦꯞꯄꯨ! ꯁꯥꯔ꯫ ꯀꯩꯅꯣ? ꯑꯩꯈꯣꯏꯕꯨ ꯍꯟꯗꯛꯀꯤ ꯃꯇꯥꯡꯁꯤꯗꯗꯤ ꯑꯃꯨꯛꯇꯗꯤ ꯉꯥꯛꯄꯤꯌꯨ, ꯁꯥꯔ꯫ ꯁꯥꯔ ꯍꯣꯏꯒꯤ ꯃꯇꯤꯛ ꯆꯥꯅ ꯑꯩ ꯈꯪꯅ ꯇꯧꯖꯒꯦ, ꯁꯥꯔ꯫ ꯀꯔꯤ? ꯑꯆꯨꯝꯕꯒꯤꯗꯃꯛ ꯁꯤꯒꯦꯅ ꯈꯜꯂꯤꯕ, ꯊꯋꯥꯏ ꯊꯥꯒꯦꯅ ꯂꯩꯔꯤꯕ ꯑꯣ.ꯁꯤ. ꯃꯨꯅꯥꯜ ꯑꯩꯉꯣꯟꯗ ꯀꯔꯞꯁꯟ, ꯀꯔꯞꯁꯟ! ꯀꯣꯟꯅ ꯈꯟꯅꯁꯤ꯫ ꯏꯕꯦꯝꯃ, ꯁꯤꯁꯇꯔ, ꯏꯕꯥꯅꯤ ꯆꯦꯛꯁꯤꯟꯅ ꯋꯥꯔꯤ ꯃꯁꯥꯁꯤꯅ꯫ ꯂꯥꯎ꯫ ꯆꯠꯂꯣ, ꯆꯠꯂꯣ, ꯆꯠꯂꯣ꯫ ꯁꯥꯏꯟ ꯀꯧꯔꯤꯁꯦ, ꯆꯠꯂꯣ꯫ ꯍꯦꯔꯣꯒ ꯁꯥꯗꯅ ꯀꯩꯀꯩ ꯌꯥꯎꯒꯦ ꯆꯦꯛ ꯇꯧꯒꯦꯁꯦ꯫ ꯐꯣꯟꯅꯤꯅꯦ ꯁꯤꯗꯤ꯫ ꯂꯥꯛꯑꯣ, ꯂꯥꯛꯑꯣ꯫ ꯂꯥꯛꯑꯣ, ꯁꯣꯝ ꯁꯣꯝ ꯂꯥꯛꯑꯣ꯫ ꯅꯪꯅ ꯅꯨꯄꯥꯁꯤꯗ ꯆꯦꯜꯂꯛꯏꯁꯤ ꯅꯪꯒꯤ ꯅꯆꯥ, ꯅꯪꯒꯤ ꯅꯨꯄꯥ ꯂꯩꯇ꯭ꯔꯥ? ꯂꯩ, ꯁꯥꯔ꯫ ꯑꯗꯨꯗꯤ ꯍꯧꯖꯤꯛ ꯑꯩ ꯃꯣꯕꯥꯏꯜꯗ ꯅꯝꯃꯒ ꯅꯦꯠꯇ ꯊꯥꯒꯠꯄ ꯇꯥꯏ꯫ ꯁꯥꯔ, ꯃꯗꯨꯇꯗꯤ ꯇꯧꯕꯤꯒꯅꯨ, ꯁꯥꯔ꯫ ꯑꯩ ꯃꯇꯨꯡꯗ ꯇꯧꯖꯔꯔꯣꯏꯌꯦ꯫ ꯑꯩ ꯅꯪꯉꯣꯟꯗ ꯃꯇꯨꯡ ꯇꯧꯅꯨ ꯍꯥꯏꯈ꯭ꯔꯕꯣ? ꯁꯥꯔ, ꯑꯩꯒꯤ ꯅꯨꯄꯥꯗꯣ ꯌꯥꯝ ꯑꯣꯛꯇꯦ꯫ ꯊꯕꯛ ꯃꯅꯥ ꯑꯝꯇ ꯁꯨꯅꯤꯡꯗꯦ꯫ ꯑꯩꯉꯣꯟꯗ ꯌꯥꯝ ꯌꯦꯡꯁꯤꯜꯂꯤ꯫ ꯀꯔꯤ ꯌꯦꯡꯁꯤꯜꯂꯤꯕ? ꯑꯩꯅ ꯀ꯭ꯋꯥ ꯆꯥꯔꯦ ꯌꯦꯡꯁꯤꯜꯂꯤꯗꯣ, ꯌꯥꯍꯧ ꯊꯦꯡꯉꯦ ꯌꯦꯡꯁꯤꯜꯂꯤ, ꯃꯤ ꯋꯥ ꯉꯥꯡꯅꯔꯦ ꯌꯦꯡꯁꯤꯜꯂꯤꯗꯣ, ꯌꯥꯝ ꯌꯦꯡꯁꯤꯜꯂꯤꯗ ꯁꯥꯔ꯫ ꯏꯁ, ꯃꯥꯁꯨ ꯐꯠꯇꯦ꯫ ꯀ꯭ꯋꯥ ꯆꯥꯕ ꯌꯦꯡꯁꯤꯜꯂꯤꯕ? ꯑꯗꯨꯗ ꯅꯠꯇꯦꯗ ꯁꯥꯔ, ꯑꯩꯅ ꯅꯣꯡ ꯐꯥꯗꯣꯛ ꯅꯥꯇꯩ ꯆꯥꯍꯧꯗꯕꯗ ꯈꯔ ꯊꯦꯡꯅ ꯃꯝꯅ ꯍꯟꯖꯜꯂꯁꯨ ꯍꯦꯛꯇ ꯉꯥꯡꯉꯤ꯫ ꯀꯔꯤ? ꯅꯣꯡ ꯐꯥꯗꯣꯛ ꯊꯦꯡꯅ ꯃꯝꯅ ꯍꯟꯖꯜꯂꯛꯄꯗꯁꯨ ꯉꯥꯡꯉꯤꯕ? ꯑꯗꯨꯗꯤ ꯅꯪ ꯅꯨꯄꯥ ꯆꯞ ꯆꯥꯅ ꯐꯠꯇ꯭ꯔꯦ꯫ ꯅꯪꯉꯣꯟꯗ ꯐꯖꯅ ꯌꯦꯡꯁꯤꯜꯂꯤ꯫ ꯅꯪ ꯋꯥꯈꯜ ꯑꯃ ꯈꯟꯕ ꯐꯩꯀꯣ ꯏꯕꯦꯝꯃ꯫ ꯅꯪꯉꯣꯟꯗꯩ ꯂꯧꯈꯤꯕ ꯁꯦꯟꯗꯣ ꯑꯩꯈꯣꯏ ꯁꯥꯔꯗ ꯍꯦꯛ ꯈꯪꯍꯜꯂꯛꯑꯕ ꯅꯪꯒꯤ꯫ ꯁꯥꯔ, ꯑꯩꯕꯨ ꯑꯝꯇ ꯅꯨꯡꯁꯤꯕꯤꯌꯨ꯫ ꯑꯩꯕꯨ ꯃꯤꯌꯥꯝ ꯃꯥꯡꯗꯗꯤ ꯈꯪꯍꯟꯕꯤꯅꯨ, ꯁꯥꯔ꯫ ꯑꯩꯗꯤ ꯐꯣꯇꯣ ꯑꯃ ꯀꯥꯞꯄꯒ ꯄꯥꯎ ꯆꯦꯗ ꯍꯥꯞꯁꯤꯔꯅ ꯈꯜꯂꯤꯅꯤ꯫ ꯁꯥꯔ, ꯑꯗꯨꯗꯗꯤ ꯇꯧꯕꯤꯒꯅꯨ꯫ ꯑꯩ ꯁꯥꯔꯅ ꯍꯥꯏꯕ ꯈꯨꯗꯤꯡ ꯏꯟꯖꯒꯦꯕ꯫ ꯑꯗꯨꯗꯤ ꯄꯨꯝꯅꯃꯛ ꯑꯩꯅ ꯐꯅꯕ ꯁꯤꯜꯂꯒꯦ꯫ ꯍꯌꯦꯡꯁꯦ ꯏꯕꯥꯅꯤ ꯁꯅꯥꯊꯣꯏ ꯄꯥꯛꯇ ꯎꯅꯁꯤ꯫ ꯅꯨꯄꯥꯁꯤꯗꯤ ꯑꯩꯈꯣꯏ ꯄꯨꯔꯒꯦ꯫ ꯅꯪꯗꯤ ꯊꯥꯗꯣꯛꯑꯝꯃꯣ꯫ ꯑꯗꯨꯒ ꯀꯔꯤꯒꯨꯝꯕ ꯅꯪ ꯂꯥꯛꯇ꯭ꯔꯗꯤ, ꯑꯩꯗꯤ ꯃꯅꯝꯗ ꯈꯪꯕ ꯅꯨꯄꯥꯅꯤ꯫ ꯅꯪ ꯂꯥꯛꯇꯕ ꯌꯥꯔꯣꯏ꯫ ꯑꯩ ꯆꯠꯂꯒꯦ꯫ ꯃꯅꯝꯗ ꯈꯪꯕ ꯅꯨꯄꯥ꯫ ꯑꯩ, ꯄꯣꯔꯣ꯫ ꯂꯥꯛꯑꯣ, ꯃꯥꯡ ꯆꯠꯂꯨ, ꯆꯠꯂꯨ꯫ ꯁꯥꯔꯅ ꯅꯆꯜꯒꯤ ꯑꯋꯥꯕꯗ ꯃꯇꯦꯡ ꯄꯥꯡꯕꯤꯕꯒꯤꯗꯃꯛ ꯁꯥꯔꯕꯨ ꯉꯝꯈꯩ ꯂꯩꯇꯅ ꯊꯥꯒꯠꯆꯔꯤ꯫ ꯊꯥꯒꯠꯃꯟꯈ꯭ꯔꯦꯗ ꯑꯣꯏꯕ꯫ ꯃꯁꯤꯗꯤ ꯄꯨꯂꯤꯁ ꯑꯩꯈꯣꯏꯒꯤꯗꯤ ꯗ꯭ꯌꯨꯇꯤꯅꯤ꯫ ꯈꯪꯗꯦ ꯁꯥꯔ, ꯑꯩꯒꯤ ꯅꯨꯄꯥꯁꯦ ꯅꯨꯄꯤ ꯑꯉꯥꯡꯗ ꯈꯔꯗꯤ ꯀꯥꯔꯟ ꯇꯥꯏꯌꯦ꯫ ꯀꯩꯝꯇ ꯈꯜꯂꯨꯅꯨ ꯊꯣꯏꯕꯤ꯫ ꯅꯨꯄꯥ ꯍꯥꯏꯕꯁꯤꯗꯤ ꯈꯔ ꯉꯥꯎꯁꯤꯟꯅꯕ ꯇꯥꯕꯅꯤ꯫ ꯑꯗꯣ ꯊꯣꯏꯕꯤ, ꯅꯨꯄꯥꯒ ꯅꯨꯄꯤꯒ ꯔꯥꯏꯠ ꯐꯅ ꯃꯥꯟꯅꯔꯕꯁꯨ, ꯅꯨꯄꯤꯅ ꯑꯩꯒꯤ ꯈꯨꯗꯥꯡ ꯇꯥꯞ ꯄꯥꯏꯔꯛꯄꯗ ꯑꯩ ꯀꯔꯤꯝ ꯈꯜꯂꯣꯏ꯫ ꯑꯩ ꯅꯪꯒꯤ ꯈꯨꯗꯥꯡꯁꯦ ꯇꯥꯞ ꯄꯥꯏꯕꯗ ꯅꯪ ꯀꯩꯅꯣꯝ ꯈꯟꯅꯦꯕ꯫ ꯈꯟꯁꯨ ꯈꯜꯂꯝꯒꯅꯤꯗ꯫ ꯐꯖ ꯐꯖꯕꯁꯤꯡ ꯃꯃꯤꯠꯇ ꯈꯔ ꯎꯕꯗꯨꯗ ꯄꯥꯝ ꯇꯧꯔꯤ ꯑꯣꯏꯔꯤꯅꯤ꯫ ꯑꯗꯨꯕꯨ ꯅꯨꯄꯤ ꯈꯨꯗꯤꯡꯃꯛ ꯂꯣꯏꯅ ꯑꯣꯏꯒꯅꯤ ꯍꯥꯏꯕ ꯋꯥꯈꯜꯂꯣꯟꯗꯨꯗꯤ ꯍꯦꯟꯃꯜꯂꯤꯗꯅ꯫ ꯑꯩꯗꯤ ꯀꯩꯔꯣꯏ ꯂꯩꯀꯥꯏ ꯃꯃꯥꯡꯗ ꯑꯣꯟꯊꯣꯛꯅ ꯏꯀꯥꯏꯖꯈ꯭ꯔꯦ꯫ ꯑꯩ ꯑꯃ ꯂꯩꯅ ꯂꯩꯅ ꯃꯥꯅ ꯑꯇꯣꯞꯄ ꯅꯨꯄꯤꯗ ꯉꯥꯎꯁꯟꯅꯕ ꯍꯥꯏꯕꯁꯦ ꯑꯩ ꯌꯥꯝ ꯏꯀꯥꯏꯖꯩ꯫ ꯂꯥꯛꯄꯁꯤ ꯉꯥꯎꯔꯕ ꯈꯪꯗꯦꯗ꯫ ꯃꯥꯅ ꯀꯣꯏꯔꯤꯕ ꯅꯨꯄꯤꯁꯤꯡꯁꯤ ꯅꯪꯉꯣꯟꯗꯒꯤ ꯍꯦꯟꯅ ꯐꯖꯕ ꯑꯝꯇ ꯌꯥꯎꯗꯦ ꯋꯥꯅꯤ꯫ ꯁꯥꯔ, ꯅꯆꯜꯕꯨ ꯑꯣꯟꯊꯣꯛꯅ ꯋꯥꯡꯅ ꯊꯥꯒꯠꯄꯤꯈ꯭ꯔꯦꯗ꯫ ꯊꯥꯒꯠꯄꯩ ꯋꯥ ꯅꯠꯇꯦ ꯊꯣꯏꯕꯤ꯫ ꯅꯈꯣꯏꯒꯨꯝꯕꯤ ꯑꯃꯇꯪ ꯑꯣꯁꯤ ꯃꯣꯅꯥꯂꯩꯒꯤ ꯂꯣꯏꯅꯕꯤ ꯑꯣꯏꯅ ꯐꯪꯉꯗꯤꯕ, ꯃꯤꯠꯁꯤꯅꯅꯦ ꯀꯅꯥꯝꯇ ꯍꯟꯅ ꯌꯦꯡꯉꯨ꯫ ꯑꯗꯨꯗꯤ ꯁꯥꯔ, ꯑꯩꯈꯣꯏ ꯑꯃꯨꯛ ꯇꯥꯍꯟꯅꯨ, ꯀꯩꯗꯧꯒꯦ ꯊꯣꯏꯕꯤ? ꯆꯥꯒ ꯊꯛꯈꯤꯁꯤ꯫ ꯌꯥꯔꯅꯤꯌꯦ ꯁꯥꯔ꯫ ꯉꯥꯏꯈꯣꯅꯦ, ꯄꯥꯎ ꯏ ꯐꯥꯎꯅꯕ ꯌꯥꯕ ꯅꯝꯕꯔ ꯑꯃꯇꯪ꯫ ꯁꯥꯔ, ꯑꯩꯗꯤ ꯐꯣꯟ ꯄꯥꯏꯖꯗꯤꯌꯦ꯫ ꯇꯉꯥꯏ ꯐꯗꯕ ꯂꯩꯔꯀꯥꯟꯗ ꯁꯥꯔꯒꯤ ꯃꯇꯦꯡ ꯑꯗꯨꯝ ꯅꯤꯖꯔꯛꯀꯦ꯫ ꯌꯧꯖꯔꯒꯦ ꯁꯥꯔ꯫ ꯌꯧꯔꯣ, ꯌꯧꯔꯣ, ꯌꯧꯔꯣ꯫ ꯀꯅꯥ ꯂꯩ? ꯂꯥꯛꯄ ꯊꯥꯗꯣꯛꯑꯣ꯫ ꯌꯥꯔꯦ ꯇꯝꯐꯥ, ꯍꯧꯖꯤꯛ ꯑꯗꯨꯒꯤ ꯃꯇꯝ ꯍꯦꯟꯈ꯭ꯔꯦ꯫ ꯏꯃꯪ ꯈꯨꯠꯅ ꯂꯥꯝꯕ ꯐꯪꯉꯕ ꯑꯩꯅ ꯅꯪꯕꯨ ꯋꯥꯔꯧꯕ ꯉꯝꯕꯒꯤ ꯏꯇꯤꯛ ꯅꯠꯇꯦ꯫ ꯑꯩꯕꯨ ꯊꯥꯖꯧ ꯇꯝꯐꯥ꯫ ꯑꯩ ꯅꯪꯒꯤ ꯅꯕꯨꯡ ꯁꯛꯇꯨꯅ ꯈꯨꯟꯒꯤ ꯈꯨꯟꯖꯤꯟ ꯐꯥꯎꯕ ꯅꯪꯕꯨ ꯗꯣꯂꯥꯏ ꯊꯛꯇ ꯁꯣꯏꯗꯅ ꯊꯤꯡꯒꯅꯤ ꯇꯝꯐꯥ꯫ ꯍꯩꯁ, ꯑꯩ ꯏꯁꯥꯐꯥꯎ ꯀꯥꯞꯄꯝꯁꯤꯅꯗꯤ꯫ ꯍꯌꯦꯡ ꯑꯌꯦꯡꯕ ꯃꯌꯥꯝꯗꯤ ꯑꯣꯛ ꯐꯣꯡꯅ ꯀꯞꯄꯁꯤ ꯁꯣꯏꯗ꯭ꯔꯦꯅꯦꯁꯦ꯫ ꯑꯌꯦꯡꯕ ꯃꯌꯥꯝꯒꯤ ꯈꯜꯂꯒ ꯑꯦꯛꯇꯤꯡꯁꯤ ꯈꯤꯇꯪ ꯍꯟꯊꯍꯧꯕꯅ ꯆꯨꯝꯒꯗ꯭ꯔꯅꯦ? ꯕꯥꯖꯤ, ꯆꯥꯛ ꯊꯤꯔꯝꯃꯕꯅꯦ꯫ ꯍꯣꯏ, ꯉꯥꯏꯈꯣꯅꯦꯍꯦ ꯅꯪꯕꯣ꯫ ꯑꯩ ꯀꯔꯥꯏ ꯆꯠꯀꯦ ꯍꯥꯏꯕꯅꯣ? ꯂꯣꯏꯗꯥꯡ ꯍꯣꯏ ꯐꯥꯎꯗꯪ ꯆꯠꯂꯨꯒꯦ꯫ ꯅꯠꯇꯦ, ꯅꯪꯕꯨ ꯅꯔꯅꯥꯏ ꯁꯦꯟꯒ ꯂꯩꯕ꯭ꯔꯅꯦ? ꯑꯁ, ꯀꯗꯥꯏꯗꯩ ꯁꯦꯟꯅꯣꯗ, ꯕꯥꯖꯤ? ꯏꯕꯦꯝꯃ, ꯍꯟꯗꯛꯇꯤ ꯏꯄꯥꯁꯤ ꯏꯟꯊꯣꯛꯄ ꯔꯣꯜ ꯑꯃ ꯂꯧꯔꯨꯗꯅ ꯌꯣꯒꯤ ꯐꯤꯔꯣꯜ ꯈꯔ ꯂꯩꯔꯨꯗꯕ ꯌꯥꯗ꯭ꯔꯦꯅꯦ꯫ ꯑꯁ, ꯀꯩ ꯀꯥꯟꯗꯕꯗ, ꯕꯥꯖꯤ꯫ ꯑꯗꯨ ꯁꯔꯨꯛꯄꯨꯗꯤꯅꯦ, ꯂꯩꯀꯥꯏ ꯑꯍꯜ ꯂꯃꯟ ꯃꯌꯥꯝ ꯆꯠꯅꯔꯤ ꯁꯨꯃꯥꯏꯅꯅꯦ, ꯋꯥꯔꯤ ꯂꯥꯏꯔꯤꯛ ꯇꯥꯕ ꯑꯣꯏꯅ ꯆꯠꯂꯣꯕ꯫ ꯍꯧꯖꯤꯛꯇꯤꯅꯦ, ꯃꯥꯝꯇꯣꯞ ꯃꯃꯥꯡꯗꯒ ꯐꯝꯃꯗꯤ ꯁꯦꯟ ꯃꯌꯥꯝ ꯐꯪꯉꯦꯌꯦ꯫ ꯑꯁ, ꯀꯦꯃꯦꯔꯥ ꯃꯃꯥꯡꯒꯤ ꯃꯪ ꯃꯪꯉꯨꯔꯒ ꯃꯥꯝꯇꯣꯞ ꯃꯃꯥꯡꯒꯤ ꯋꯥꯔꯤ ꯇꯥꯔꯛꯄꯁꯤꯗꯤ ꯊꯨꯅ ꯕꯤꯠ ꯇꯦꯛꯈ꯭ꯔꯦꯗꯀꯣ꯫ ꯔꯣꯜ ꯐꯖꯕ ꯑꯃ ꯐꯪꯉꯦꯗꯤ ꯍꯥꯏ, ꯐꯥꯎꯔꯅꯤꯗꯤ ꯅꯨꯡꯁꯤꯠꯃꯨꯛ ꯀꯨꯡꯉꯤ, ꯐꯥꯎꯕꯗꯤ ꯁꯨꯡꯐꯥꯎ ꯍꯦꯛ ꯐꯥꯎꯗꯦ꯫ ꯑꯗꯨꯅ ꯂꯩꯀꯥꯏꯒꯤ ꯊꯧꯗꯣꯛ ꯋꯥꯊꯣꯛꯇꯅꯦ, ꯃꯥꯝꯗꯣꯞ ꯃꯃꯥꯡꯗ ꯐꯝꯕꯅ ꯐꯅꯤꯀꯣ, ꯕꯥꯖꯤ꯫ ꯑꯗꯣ ꯃꯤꯅ ꯌꯥꯝ ꯅꯣꯛꯅꯩꯌꯦꯕ꯫ ꯑꯩꯈꯣꯏ ꯁ꯭ꯋꯥꯏꯒꯤ ꯃꯤ ꯅꯣꯛꯅꯒꯟꯕꯁꯤꯡꯁꯤꯅ ꯑꯩꯕꯨ ꯐꯥꯎꯗꯦ ꯐꯥꯎꯗꯦ ꯍꯥꯏꯔꯕꯁꯨ, ꯑꯩ ꯃꯤꯒꯤ ꯂꯝꯗꯗꯤꯅꯦ ꯑꯩꯁꯦ ꯐꯖꯅ ꯐꯥꯎꯔꯕꯅꯤꯅꯦ꯫ ꯃꯣꯏ ꯌꯥꯝ ꯍꯩꯔꯒꯅ ꯃꯣꯏ ꯑꯝꯇ ꯀꯨꯝꯃꯨꯔꯥꯎꯗꯅ꯫ ꯀꯩꯀꯥꯟꯗꯕꯗ꯫ ꯑꯦ, ꯑꯩꯒꯤ ꯋꯥꯒ ꯂꯥꯏꯔꯤ꯫ ꯅꯪ ꯇꯧꯔꯤꯁꯤ ꯀꯩꯅꯣ? ꯍꯥ? ꯅꯪ ꯇꯧꯔꯤꯁꯤ ꯀꯩꯅꯣꯕ? ꯑꯦ, ꯑꯩꯕꯨ ꯀꯩꯗꯧꯔꯒꯦ, ꯕꯥꯖꯤ? ꯑꯦ, ꯅꯪꯁꯦ ꯅꯁꯛ ꯍꯥꯏꯔꯦ ꯐꯖꯕ ꯌꯥꯕ ꯐꯖꯔꯤ, ꯀꯣꯏꯕ ꯂꯪꯕ ꯍꯥꯏꯔꯦ ꯀꯥꯎ ꯊꯥꯕꯗꯧꯅ ꯊꯥꯔꯤ꯫ ꯁꯤꯗꯕꯨ ꯅꯈꯨꯠ ꯆꯥꯕ, ꯁꯦꯟ ꯈꯤꯇꯪ ꯍꯥꯏꯔꯨꯕꯗ ꯁꯠꯄꯅ ꯍꯥꯟꯕ, ꯑꯗꯨꯒꯨꯝꯕ ꯅꯤꯄꯥ ꯑꯃꯐꯥꯎ ꯈꯪꯅꯕ ꯉꯝꯗꯕ ꯅꯪꯁꯤꯕꯨ ꯃꯤ ꯑꯣꯏꯈꯤꯗ꯭ꯔꯣ? ꯑꯁ, ꯕꯥꯖꯤ, ꯅꯪ ꯈꯪꯄꯣꯟꯇꯦ꯫ ꯑꯩꯒꯤꯁꯨ ꯃꯅꯨꯡꯗ ꯌꯥꯝ ꯈꯜꯂꯤꯖꯥꯠꯅꯤ꯫ ꯀꯨꯏꯅ ꯈꯜꯂꯨꯅꯨ, ꯃꯇꯝ ꯃꯥꯡꯅꯅꯕꯅꯤ꯫ ꯍꯦꯛ ꯎꯅꯕ ꯅꯨꯃꯤꯠꯇꯨꯗ ꯑꯇꯩ ꯋꯥꯁꯣꯏ ꯉꯥꯡꯉꯨꯅꯨ, ꯍꯥꯟꯅ ꯁꯦꯟ ꯄꯨꯒꯦ ꯍꯥꯏꯌꯨ꯫ ꯑꯗꯩꯗꯤ ꯅꯤꯄꯥꯗꯣ ꯀꯔꯝꯕ ꯃꯤꯅꯣ ꯍꯥꯏꯕ ꯈꯪꯕ ꯉꯝꯃꯗꯕꯅꯤꯅꯦ, ꯏꯕꯦꯝꯃ꯫ ꯑꯁ, ꯌꯥꯔꯦ ꯕꯥꯖꯤ, ꯕꯥꯖꯤꯅ ꯍꯦꯛ ꯉꯥꯡꯕꯁꯤꯃ꯫ ꯁꯥꯔ, ꯑꯩꯈꯣꯏꯅ ꯁꯨꯃꯥꯏꯅ ꯇꯧꯔꯤꯁꯤꯕꯨ ꯆꯨꯝꯃꯤꯕ꯭ꯔꯣ? ꯅꯍꯥꯟ ꯂꯥꯛꯄ ꯅꯕꯥꯅꯤ ꯇꯧꯔꯤꯗꯨꯗꯤ ꯆꯨꯝꯕ꯭ꯔꯥ? ꯑꯩꯅ ꯐꯥꯕꯗꯣ? ꯑꯩꯅ ꯐꯥꯔꯝꯗ꯭ꯔꯗꯤ ꯏꯕꯥꯅꯤ ꯈꯪꯕꯨ ꯈꯪꯅꯔꯝꯃꯣꯏ꯫ ꯍꯣꯏ, ꯅꯨꯃꯤꯠꯇꯨꯗꯒꯤꯗꯤ ꯈꯪꯅꯔꯦꯗꯅ꯫ ꯑꯗꯣ ꯁꯥꯔ, ꯑꯩꯈꯣꯏꯅꯤꯒꯤ ꯃꯔꯤꯁꯦ ꯀꯅꯥꯝꯇꯗꯤ ꯍꯥꯏꯗꯣꯛꯄꯤꯒꯅꯨꯀꯣ꯫ ꯀꯅꯥꯝꯇ ꯍꯥꯏꯗꯣꯛꯑꯣꯏꯗ꯫ ꯑꯗꯣ ꯑꯩꯅ ꯂꯥꯛꯑꯣ ꯍꯥꯏꯕ ꯃꯇꯝꯗꯗꯤ ꯅꯪ ꯂꯥꯛꯄ ꯇꯥꯕ꯫ ꯑꯗꯨꯕꯨꯗꯤ ꯍꯧꯖꯤꯛꯁꯨ ꯂꯥꯛꯏꯁꯤꯗꯤ꯫ ꯑꯣ, ꯑꯗꯨꯅꯕꯨ ꯑꯣꯏꯕ꯫ ꯑꯩꯅ ꯍꯥꯏꯕ ꯌꯥꯕꯗꯒꯤ ꯅꯪꯅ ꯍꯥꯏꯕꯗꯁꯨ ꯑꯩ ꯌꯥꯔꯤꯁꯤꯗꯤ꯫ ꯑꯗꯣ ꯁꯥꯔ꯫ ꯁꯥꯔ ꯀꯧꯔꯨ ꯀꯧꯔꯨꯃꯤ꯫ ꯇꯥꯃꯣ ꯀꯧꯕ, ꯇꯥꯃꯣ꯫ ꯑꯁ, ꯍꯦꯛꯇ ꯀꯥꯎꯕ꯫ ꯀꯥꯎꯕ ꯌꯥꯗꯦꯕ꯫ ꯑꯗꯣ ꯇꯥꯃꯣ, ꯑꯉꯥꯡꯒꯤ ꯐꯤ ꯊꯤꯕꯒꯤ ꯁꯦꯟ ꯈꯔ ꯆꯤꯜꯂꯦꯕ꯫ 10,000 ꯈꯛ ꯄꯨꯒꯦꯕ꯫ ꯀꯩꯗꯧ ꯄꯨꯗꯣꯏꯅꯣ? ꯅꯪꯅ ꯑꯩꯉꯣꯟꯗꯩ ꯂꯧꯈꯤꯕ ꯁꯦꯟꯗꯨꯕꯨ ꯅꯣꯡꯃꯇ ꯁꯤꯡꯉꯨ ꯍꯥꯏꯕ꯭ꯔꯣ? ꯑꯗꯨꯕꯨꯗꯤ ꯍꯥꯏꯗꯦꯗ꯫ ꯑꯗ ꯁꯨꯝ ꯏꯀꯥꯏꯁꯜꯂꯛꯑꯕ꯫ ꯑꯩꯈꯣꯏ ꯅꯨꯄꯥꯗꯨꯅ ꯃꯔꯣꯜ ꯑꯃ ꯊꯕꯛ ꯃꯅꯥ ꯑꯝꯇ ꯁꯨꯗꯦ꯫ ꯌꯨꯗ ꯊꯛꯇꯅ ꯂꯩ꯫ ꯀꯃꯥꯏꯅ ꯇꯧꯗꯣꯏꯅꯣ ꯈꯪꯗꯦꯕ꯫ ꯑꯗꯨ ꯑꯣꯏꯔꯒꯅ ꯅꯣꯏ ꯅꯨꯄꯥꯗꯨ ꯍꯥꯠꯇꯣꯛꯈ꯭ꯔꯁꯤꯔꯣ? ꯃꯥꯅ ꯄꯥꯝꯖꯔꯤꯕ ꯌꯨꯗꯨ ꯃꯉꯛꯁꯝ ꯌꯧꯅ ꯄꯤꯊꯛꯑꯒ ꯆꯥꯛ ꯃꯔꯨ ꯑꯃꯇ ꯄꯤꯗ꯭ꯔ ꯂꯣꯏꯔꯦ꯫ ꯅꯨꯃꯤꯠ 5-10ꯅꯤꯗ ꯃꯊꯟꯇ ꯁꯤꯖꯈ꯭ꯔꯅꯤ꯫ ꯑꯁ, ꯑꯗꯨꯁꯨ ꯇꯥꯃꯣ, ꯏꯄꯨꯔꯣꯏꯕ ꯀꯧꯕꯅꯤꯅ ꯍꯦꯛ ꯅꯨꯡꯉꯥꯏꯇ꯭ꯔꯤꯕ꯫ ꯆꯨꯝꯃꯤ, ꯃꯥꯅ ꯅꯪꯒꯤ ꯁꯝꯕꯟ꯫ ꯑꯗꯨꯗ ꯑꯩꯅ ꯃꯥ ꯈꯪꯍꯟꯗꯅ ꯂꯣꯟꯅ ꯁꯝꯕꯟꯗꯨ ꯊꯨꯗꯦꯛꯄꯩ ꯋꯥꯅꯤꯗ꯫ ꯇꯥ ꯊꯣꯏꯕ, ꯋꯥꯠꯇ ꯄꯥꯗꯅ ꯅꯨꯡꯉꯥꯏ ꯌꯥꯏꯐꯅ ꯂꯩꯔꯤꯕ ꯃꯤꯒꯤ ꯄꯨꯟꯁꯤꯁꯦ ꯑꯣꯟꯊꯣꯛꯅ ꯅꯨꯡꯉꯥꯏꯖꯔꯝꯒꯅꯤꯗꯀꯣ꯫ ꯑꯣ, ꯃꯈꯣꯏꯒꯨꯝꯅ ꯅꯨꯡꯉꯥꯏꯅ ꯂꯩꯅꯕꯅꯦ ꯑꯩꯅ ꯍꯧꯖꯤꯛ ꯑꯣꯛꯊꯤ, ꯉꯥꯅꯨ ꯃꯊꯤ ꯇꯩꯕ ꯃꯈꯩ ꯍꯣꯠꯅꯔꯤꯁꯦ꯫ ꯑꯃꯨꯛꯇꯪ ꯃꯄꯥ ꯆꯨꯝꯕ ꯅꯨꯃꯤꯠꯇꯗꯤ ꯅꯨꯡꯉꯥꯏꯔꯛꯀꯗ꯭ꯔꯥ ꯍꯥꯏꯗꯨꯅ ꯈꯜꯂꯤꯕꯅꯤꯗ꯫ ꯅꯨꯃꯤꯠꯇꯣ ꯌꯥꯝ ꯊꯨꯅ ꯂꯥꯛꯆꯔꯣ꯫ ꯅꯪꯁꯨ ꯋꯥ, ꯑꯩꯁꯨ ꯋꯥ, ꯑꯩꯈꯣꯏꯅꯤꯒꯤ ꯃꯅꯨꯡꯗ ꯂꯥꯏꯕꯛ ꯐꯕ ꯑꯃꯗꯤ ꯌꯥꯎꯕꯅ ꯐꯩꯗꯅ꯫ ꯑꯗꯨ ꯇꯥ ꯊꯣꯏꯕ, ꯅꯪꯒꯤ ꯑꯣꯛ ꯃꯆꯤꯟꯖꯥꯛ, ꯉꯥꯅꯨ ꯃꯆꯤꯟꯖꯥꯛ ꯂꯩꯅꯕ ꯁꯦꯜ ꯋꯥꯠꯂꯦ ꯑꯗꯨꯕꯨ ꯀꯃꯥꯏꯅ ꯇꯧꯔꯒꯦ? ꯂꯩꯔꯕꯣ? ꯁꯦꯟ ꯄꯥꯏꯗꯕ ꯑꯩꯈꯣꯏꯅ ꯁꯦꯟ ꯊꯤꯕꯁꯤꯗꯤ ꯑꯃꯠꯇ ꯂꯩ ꯍꯥꯏꯗꯦꯗ꯫ ꯑꯗꯨ ꯐꯔꯦꯅꯦ, ꯑꯩꯁꯨ ꯀꯅꯥꯗꯅꯣꯃ ꯍꯪꯕ ꯌꯥꯕ ꯍꯪꯉꯛꯑꯒꯦ꯫ ꯑꯗꯣ ꯇꯥ ꯊꯣꯏꯕ, ꯑꯩꯈꯣꯏꯅꯤ ꯌꯥꯝ ꯇꯣꯏꯅꯗꯤ ꯎꯅꯒꯨꯝꯁꯤꯀꯣ꯫ ꯂꯩꯀꯥꯏꯅ ꯌꯥꯝ ꯉꯥꯡꯅꯩꯌꯦꯕ꯫ ꯌꯥꯔꯦ ꯏꯕꯦꯝꯃ, ꯃꯗꯣ ꯌꯥꯝ ꯐꯔꯕꯅꯤ꯫ ꯃꯣꯏꯅ ꯑꯗꯨꯃꯥꯏꯅ ꯉꯥꯡꯅꯗꯅ ꯃꯤ ꯑꯃꯠꯇꯅ ꯅꯪꯁꯦ ꯍꯟꯅ ꯌꯦꯡꯕꯤꯔꯛꯇꯗꯤꯕ, ꯑꯗꯨꯅꯕꯨ ꯍꯦꯟꯅ ꯐꯔꯕꯅꯤ꯫ ꯃꯃꯥꯏ ꯈꯨꯀꯟꯁꯦ ꯌꯦꯡꯉꯣ, ꯊꯥꯖꯗꯅ꯫ ꯑꯣꯛ ꯉꯥꯅꯨ ꯁꯦꯟꯅꯖꯔꯒ ꯑꯗꯨꯝ ꯂꯩꯖꯩ ꯍꯥꯏꯕꯩ ꯋꯥꯅꯤ꯫ ꯇꯥ ꯊꯣꯏꯕꯁꯦ ꯔꯣꯃꯥꯟꯁꯀꯗꯤ ꯌꯥꯝ ꯍꯩꯔꯝꯃꯤꯖꯥꯠꯅꯤꯀꯣ꯫ ꯑꯁ, ꯋꯥꯔꯤꯒꯗꯤ꯫ ꯑꯗꯣ ꯇꯥ ꯊꯣꯏꯕ, ꯑꯩꯈꯣꯏ ꯕꯥꯖꯤꯗꯣ ꯉꯁꯤꯗꯤ ꯐꯤꯂꯝ ꯅꯝꯕ ꯆꯠꯍꯧꯗꯦꯕ꯫ ꯑꯩ ꯑꯃꯨꯛ ꯊꯤꯔꯝꯃꯅꯤ, ꯑꯩ ꯑꯃꯨꯛ ꯆꯠꯂꯒꯦ꯫ ꯐꯔꯦ, ꯐꯔꯦ꯫ ꯁꯥꯔ, ꯀꯗꯣꯝꯗ ꯂꯦꯡꯕꯤꯔꯨꯕꯅꯣ? ꯑꯩ ꯁꯤꯗ ꯀꯦꯁ ꯑꯃ ꯆꯠꯂꯨꯕꯅꯤ꯫ ꯑꯗꯨꯒ ꯅꯪꯁꯨ ꯑꯃꯨꯛꯇ ꯎꯅꯒꯦꯅ꯫ ꯁꯥꯔ, ꯂꯦꯡꯁꯤꯟꯕꯤꯔꯛꯑꯣ, ꯁꯥꯔ꯫ ꯍꯦꯛꯇ ꯐꯝꯕꯤꯌꯨ, ꯁꯥꯔ꯫ ꯃꯌꯥꯝꯁꯨ ꯍꯥꯏꯐꯦꯠꯇꯪ ꯀꯥꯕꯤꯔꯛꯑꯣ, ꯉꯥꯏꯍꯥꯛꯇꯪ ꯄꯣꯊꯥꯈꯤꯁꯦ꯫ ꯑꯣ, ꯌꯥꯔꯅꯤ, ꯑꯩꯈꯣꯏ ꯁ꯭ꯋꯥꯏꯗ ꯁꯨꯝ ꯂꯦꯞꯆꯔꯒꯦ꯫ ꯁꯥꯔ, ꯆꯥꯒ ꯊꯛꯈꯤꯁꯦ꯫ ꯊꯣꯏꯕꯤ! ꯊꯣꯏꯕꯤ! ꯆꯥꯗꯣ ꯑꯍꯥꯎꯕ ꯈꯔ ꯊꯨꯅ ꯑꯝꯇ ꯂꯣꯜꯂꯛꯑꯣꯍꯦ꯫ ꯑꯩꯈꯣꯏ ꯁꯥꯔ ꯍꯣꯏ ꯂꯥꯛꯏꯌꯦ꯫ ꯆꯥ ꯆꯤꯅꯤꯒ ꯑꯝꯇ ꯂꯩꯇ꯭ꯔꯦꯗ꯫ ꯍꯥ? ꯀꯔꯤ? ꯆꯤꯅꯤ ꯂꯩꯇ꯭ꯔꯦꯕ? ꯑꯁ, ꯌꯥꯅꯤ ꯁꯥꯔ꯫ ꯉꯥꯏꯍꯥꯛꯇꯪ ꯐꯝꯕꯤꯔꯝꯃꯣ꯫ ꯑꯩ ꯄꯕ ꯊꯨꯅ ꯆꯠꯂꯒꯅꯦ, ꯆꯤꯅꯤꯗꯣ ꯂꯧꯖꯔꯨꯒꯦ ꯁꯥꯔ꯫ ꯑꯩ ꯑꯝꯇ ꯆꯠꯆꯔꯨꯈꯤꯒꯦ꯫ ꯍꯦ, ꯆꯠꯂꯣ꯫ ꯊꯣꯡꯒꯥꯟꯗ, ꯒꯦꯠꯇ꯫ ꯍꯩꯃꯥ, ꯁꯥꯔ! ꯀꯩꯗꯧ ꯄꯥꯈꯠꯂꯤꯅꯣ? ꯑꯩꯅꯤꯅꯦ꯫ ꯄꯥꯈꯠꯇꯦꯗ, ꯁꯥꯔ꯫ ꯁꯥꯔ, ꯃꯄꯥꯟꯗ ꯑꯣꯏꯅ꯫ ꯌꯥꯏꯗ, ꯌꯥꯏꯗ꯫ ꯏꯃꯨꯡꯁꯤꯗꯁꯨ ꯀꯩꯁꯨ ꯀꯥꯏꯗꯦ꯫ ꯏꯃꯨꯡꯁꯤꯅ ꯈꯔ ꯏꯪꯉꯦꯅ꯫ ꯑꯗꯣ ꯁꯥꯔꯅ ꯂꯦꯡꯕꯤꯔꯛꯄꯕꯨ ꯀꯔꯤ ꯂꯩꯔꯒꯦ? ꯀꯩꯁꯨ ꯊꯣꯏꯗꯣꯛꯄ ꯂꯩꯇꯦꯗ꯫ ꯂꯥꯛꯄꯗꯨꯁꯨ ꯋꯥꯈꯜ ꯇꯥꯔꯕ꯭ꯔꯥ ꯍꯪꯕ ꯑꯣꯏꯅ, ꯃꯔꯨ ꯑꯣꯏꯅ ꯅꯪꯁꯨ ꯍꯦꯛ ꯎꯅꯤꯡꯉꯛꯄ꯫ ꯁꯥꯔ, ꯑꯩꯒꯤ ꯅꯨꯄꯥꯕꯨ ꯋꯥꯈꯜ ꯇꯥꯍꯟꯅꯕꯒꯤꯗꯃꯛ ꯁꯥꯔꯒꯤ ꯃꯇꯦꯡ ꯅꯤꯖꯈꯤꯕꯅꯤ꯫ ꯑꯗꯨ ꯑꯩ ꯅꯪꯉꯣꯟꯗ ꯀꯔꯤ ꯑꯀꯥꯏꯕ ꯆꯠꯈ꯭ꯔꯒꯦ? ꯁꯥꯔ, ꯑꯩꯒꯤ ꯏꯄꯨꯔꯣꯏꯕꯅ ꯑꯣꯛꯇꯤ ꯉꯥꯎꯁꯤꯟꯅꯩ ꯍꯥꯏꯗꯨꯅ ꯑꯩꯕꯨꯁꯨ ꯐꯠꯇꯕ ꯂꯝꯕꯤꯗ ꯆꯤꯡꯁꯤꯟꯕꯤꯒꯦ ꯈꯟꯕꯤꯒꯅꯨ꯫ ꯊꯣꯏꯕꯤ, ꯉꯁꯤ ꯐꯥꯎꯕꯗ ꯑꯣ ꯁꯤ ꯃꯨꯅꯥꯅ ꯃꯁꯥꯅ ꯌꯥꯗꯕ ꯅꯨꯄꯤ ꯑꯃꯠꯇꯗ ꯃꯤꯠꯅ ꯀꯟꯅ ꯌꯦꯡꯈꯤ꯫ ꯑꯗꯨꯕꯨ ꯅꯪꯒꯤ ꯅꯨꯄꯥꯗꯨꯕꯨ ꯋꯥꯈꯜ ꯇꯥꯍꯟꯕ ꯍꯥꯏꯕꯁꯤꯗꯤ ꯑꯣ ꯁꯤ ꯃꯨꯅꯥꯂꯩꯒꯤ ꯂꯦꯡꯗ꯭ꯔꯕ ꯋꯥꯁꯛ꯫ ꯁꯥꯔ, ꯑꯩ ꯀꯩꯅꯣ? ꯀꯩꯗꯧꯕ ꯌꯥꯎꯔꯒꯦ, ꯁꯥꯔ? ꯍꯦ, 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 ꯊꯣꯏꯕꯤ! ꯊꯣꯏꯕꯤ, ꯊꯤꯌꯨ, ꯊꯤꯌꯨ! ꯑꯩꯈꯣꯏ ꯑꯀꯛꯅꯕ ꯄꯥꯎ ꯑꯃ ꯐꯪꯕꯗꯒꯤ ꯗꯥꯏꯔꯦꯛ ꯂꯥꯛꯏꯅꯤ꯫ ꯁꯥꯔ, ꯑꯩꯕꯨ ꯂꯥꯟꯅ ꯂꯧꯕꯤꯒꯅꯨ, ꯁꯥꯔ꯫ ꯃꯁꯛ ꯃꯇꯧ ꯐꯖꯕ ꯅꯨꯄꯤꯗ ꯈꯔ ꯃꯤꯠ ꯇꯥꯖꯕꯩ ꯋꯥꯅꯤ, ꯁꯥꯔ꯫ ꯑꯥꯏꯟꯅ ꯌꯥꯗꯕ ꯊꯕꯛꯇꯤ ꯀꯔꯤꯒꯨꯝꯕ ꯑꯝꯇ ꯇꯧꯖꯗꯦ, ꯁꯥꯔ꯫ ꯌꯥꯏꯌꯨ! ꯃꯊꯪꯗ ꯅꯠꯇ ꯅꯠꯇꯕ ꯄꯥꯎ ꯇꯥꯔꯕꯗꯤ ꯑꯣ ꯁꯤ ꯃꯨꯅꯥꯅ ꯐꯠꯇꯦ ꯍꯥꯏꯒꯅꯨ꯫ ꯉꯁꯤꯒꯤꯗꯤ ꯊꯣꯏꯕꯤꯒꯤ ꯃꯥꯏ ꯌꯦꯡꯉꯒ ꯑꯩ ꯆꯠꯂꯦ꯫ ꯑꯩꯕꯨ ꯀꯅꯥꯅ ꯀꯔꯤꯕꯨ ꯍꯥꯏꯖꯤꯜꯂꯛꯑꯖꯥꯠꯅꯣ? ꯀꯣꯛꯀꯥꯁꯦ ꯂꯣꯏꯅ ꯉꯥꯎꯔꯦꯗ꯫ ꯃꯁꯤ ꯄꯨꯝꯅꯃꯛꯁꯦ ꯅꯪꯅ ꯊꯣꯛꯍꯟꯕ ꯉꯥꯛꯇꯅꯤ꯫ ꯂꯥꯛꯑꯣ, ꯂꯥꯛꯑꯣ, ꯂꯥꯛꯑꯣ꯫ ꯁꯦ, ꯁꯦ, ꯆꯥꯔꯣ, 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 ꯆꯥꯔꯣ꯫ ꯂꯥꯛꯑꯣ, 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 ꯂꯥꯛꯑꯣ꯫ ꯆꯥꯎ, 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 ꯆꯥꯎ꯫ ꯏꯇꯥꯎ꯫ ꯏꯇꯥꯎ, ꯂꯥꯛꯑꯣ, ꯂꯥꯛꯑꯣ, ꯆꯪꯉꯣ ꯂꯥꯛꯑꯣ꯫ ꯏꯇꯥꯎ, ꯉꯥꯅꯨꯁꯦ ꯂꯣꯏ ꯐꯖꯔꯝꯃꯦ, ꯏꯇꯥꯎ꯫ ꯌꯥꯝ ꯐꯖꯔꯕꯅꯦ, ꯏꯇꯥꯎ꯫ ꯑꯩ ꯉꯥꯅꯨꯁꯦ ꯍꯟꯗꯛꯇꯤ ꯌꯥꯝ ꯆꯥꯎꯈꯠꯂꯕꯅꯦ꯫ ꯌꯦꯡꯕ ꯌꯥꯝ ꯅꯨꯡꯉꯥꯏꯔꯕꯅꯦ꯫ ꯉꯥꯅꯨꯗꯤ ꯌꯦꯡꯕ ꯌꯥꯝ ꯅꯨꯡꯉꯥꯏꯔꯦꯕꯨ, ꯏꯇꯥꯎ꯫ ꯑꯗꯨꯕꯨ ꯂꯩꯔꯥꯡꯕꯤꯗꯤ, ꯏꯇꯥꯎ, ꯌꯨꯝ ꯂꯝꯆꯥ ꯑꯃ ꯆꯦꯟꯈꯤ ꯇꯥꯕꯅꯤ, ꯏꯇꯥꯎ꯫ ꯍꯦꯔꯥ, ꯏꯇꯥꯎ, ꯑꯗꯨꯛ ꯑꯗꯨꯛ ꯋꯥ ꯍꯦꯛ ꯍꯥꯏꯔꯗꯅ꯫ ꯏꯇꯥꯎꯅ ꯉꯥꯅꯨ ꯌꯦꯟ ꯁꯨꯝ ꯂꯣꯏꯔꯤꯉꯩꯗ ꯈꯪꯗꯕ ꯑꯣꯏꯔꯝꯒꯅꯤ, ꯏꯇꯥꯎ꯫ ꯃꯤꯅ ꯄꯨꯡꯉꯥꯡ ꯉꯥꯡꯅꯕꯩ ꯋꯥꯅꯤꯗ꯫ ꯂꯩꯔꯥꯡꯕꯤꯒꯤ ꯊꯃꯣꯏꯗꯤ ꯑꯩ ꯌꯥꯝꯅ ꯃꯨꯟꯅ ꯈꯪꯉꯤꯅꯦ, ꯏꯇꯥꯎ꯫ ꯏꯇꯥꯎꯅꯗꯤ ꯑꯣꯛ ꯉꯥꯅꯨ ꯈꯔ ꯍꯣꯠꯅ ꯂꯩꯉꯩꯗ, ꯏꯇꯥꯎ, ꯀꯔꯤꯝꯇ ꯈꯪꯉꯝꯃꯔꯣꯏ, ꯏꯇꯥꯎ꯫ ꯂꯩꯀꯥꯏ ꯃꯌꯥꯝꯅꯗꯤ ꯋꯥ ꯋꯥ ꯂꯥꯎꯅꯔꯝꯅꯤꯀꯣ, ꯏꯇꯥꯎ꯫ ꯃꯗꯨ ꯌꯥꯝꯅ ꯈꯪꯖꯟꯒꯨꯝꯁꯤꯗ, ꯏꯇꯥꯎ꯫ ꯑꯩꯅ ꯉꯁꯤ ꯍꯣꯠꯅꯔꯤꯁꯦ, ꯍꯣꯠꯅꯕ ꯍꯥꯏꯁꯤ ꯌꯥꯎꯗ꯭ꯔꯗꯤ ꯄꯨꯟꯁꯤꯁꯦ ꯃꯥꯏ ꯄꯥꯛꯑꯣꯏꯗꯣꯏꯅꯤ, ꯏꯇꯥꯎ꯫ ꯃꯍꯥꯛꯀꯤꯁꯨ ꯁꯔꯨꯛ ꯌꯥꯎꯔꯤꯕꯅꯤꯅꯦ, ꯏꯇꯥꯎ꯫ ꯍꯣꯏꯅꯦ, ꯏꯇꯥꯎ꯫ ꯑꯗꯨꯅꯕꯨꯗꯤ ꯆꯨꯝꯕ꯫ ꯑꯗꯨꯗ ꯊꯃꯣꯏ ꯁꯦꯡꯉꯦꯅ ꯈꯟꯖꯕꯤ ꯂꯩꯔꯥꯡꯕꯤꯗꯣ, ꯍꯌꯦꯡ ꯍꯅꯨ ꯅꯆꯥꯗꯨꯅ ꯄꯨꯈꯤꯗꯅ, ꯏꯇꯥꯎ ꯅꯪꯀꯣ, ꯆꯥꯛꯆꯅꯤꯀꯣ, ꯏꯇꯥꯎ ꯅꯪ꯫ ꯍꯥꯏꯔꯤꯁꯤꯕꯨ, ꯏꯇꯥꯎ, ꯑꯁꯦꯡꯕꯒꯤꯔꯅꯦ? ꯑꯩꯕꯨ ꯅꯣꯡꯃꯇ ꯏꯇꯥꯎꯗ ꯑꯣꯏꯗꯕ ꯉꯥꯡꯈ꯭ꯔꯕꯅꯦ? ꯂꯩꯔꯥꯡꯕꯤꯕꯨ ꯅꯪꯅ ꯅꯨꯡꯁꯤꯖꯕꯗꯨꯒꯤ ꯈꯜꯂꯒ ꯑꯩꯗꯤ ꯍꯥꯏꯕꯅꯤꯀꯣ꯫ ꯃꯤꯅ ꯉꯥꯡꯅꯔꯤꯁꯦ ꯏꯇꯥꯎꯁꯨ ꯈꯔꯗꯤ ꯈꯟꯗꯧꯍꯦ꯫ ꯏꯇꯥꯎꯅ ꯍꯥꯏꯔꯛꯄꯁꯦ ꯌꯥꯝ ꯐꯔꯦ꯫ ꯑꯩꯁꯨ ꯑꯁꯦꯡꯕꯁꯦ ꯃꯉꯣꯟꯗꯒꯤ ꯑꯃꯨꯛꯇ ꯈꯪꯅꯕ ꯍꯣꯠꯅꯒꯦ, ꯏꯇꯥꯎ꯫ ꯍꯣꯏ, ꯏꯇꯥꯎ꯫ ꯑꯗꯨꯃꯥꯏꯅꯅꯦ, ꯑꯆꯨꯝꯕꯗꯣ ꯑꯃꯨꯛꯇ ꯈꯪꯗꯣꯛꯅꯕ ꯍꯣꯠꯅꯁꯤ꯫ ꯑꯗꯨꯅ ꯌꯥꯝ ꯐꯅꯤ꯫ ꯑꯩꯁꯦ ꯈꯥꯡꯕ ꯉꯝꯗ꯭ꯔꯦꯗ꯫ ꯈꯨꯠꯀꯥꯁꯤꯅꯦ ꯌꯥꯗ꯭ꯔꯦꯃꯤ꯫ ꯄꯥꯕꯨꯡ! ꯄꯥꯕꯨꯡ! ꯑꯩꯈꯣꯏ ꯁ꯭ꯀꯨꯜꯒꯤ ꯍꯥꯐ ꯌꯥꯔꯂꯤ ꯑꯦꯛꯖꯥꯝꯗ ꯑꯩꯅ ꯐꯥꯔꯁ ꯇꯥꯔꯦ, ꯄꯥꯕꯨꯡ꯫ ꯅꯪꯅ ꯐꯥꯔꯁ ꯇꯥꯔꯦꯕ? ꯑꯗꯨ ꯀꯩꯗꯧꯔꯕ? ꯏꯃꯥ, ꯏꯆꯥꯅ ꯐꯥꯔꯁ ꯇꯥꯔꯦꯕ꯫ ꯏꯃꯥ, ꯅꯨꯡꯉꯥꯏꯔꯦ꯫ ꯏꯃꯥ ꯄꯦꯜꯂꯦ꯫ ꯏꯃꯥꯅ ꯍꯣꯔꯦꯟꯗꯤ ꯏꯟꯖꯥꯡ ꯑꯍꯥꯎꯕ ꯑꯃ ꯊꯣꯡꯕꯤꯔꯅꯤ꯫ ꯀꯩ ꯏꯟꯁꯥꯡ ꯊꯣꯡꯗꯣꯏꯕ? ꯍꯣ, ꯉꯥ ꯊꯣꯡꯒꯦ꯫ ꯉꯥꯗꯣ ꯀꯤꯂꯣ 1 ꯂꯧꯔ ꯊꯣꯡꯒꯦ꯫ ꯉꯥꯗꯣ ꯀꯤꯂꯣ 1 ꯐꯥꯍꯟꯒꯅꯨ꯫ ꯄꯣ 1 ꯊꯣꯡꯉꯨ꯫ ꯑꯗꯨꯒ ꯄꯣ 1ꯒꯤ ꯁꯦꯟꯗꯣ ꯑꯗꯨꯅ ꯑꯩꯉꯣꯟꯗ ꯄꯤꯔꯛꯑꯣ꯫ ꯀꯔꯤ ꯊꯣꯛꯑꯦꯅ ꯉꯥꯡꯖ ꯁꯥꯏꯅꯣ? ꯅꯣꯡꯉꯥꯟꯕꯗꯩꯅ ꯅꯨꯃꯤꯠ ꯇꯥꯐꯥꯎ ꯊꯕꯛ ꯃꯅꯥ ꯑꯝꯇ ꯁꯨꯗꯅ ꯌꯨꯔꯥꯏ ꯆꯨ ꯂꯩꯔꯒ꯫ ꯌꯨꯔꯥꯏ ꯆꯨꯖꯔꯁꯨ ꯑꯩꯁꯦ ꯏꯃꯨꯡꯁꯤꯒꯤ ꯅꯤꯡꯊꯧꯅꯦ, ꯅꯤꯡꯊꯧ꯫ ꯏꯃꯨꯡꯁꯤꯒꯤ ꯁꯦꯝ꯫ ꯍꯣ, ꯁꯦꯝ ꯏꯕꯨꯡꯉꯣ꯫ ꯍꯣ, ꯁꯦꯝ ꯑꯣꯏꯔꯗꯤꯅꯦ, ꯂꯩꯕꯥꯛ ꯉꯥꯛꯄ ꯍꯩꯕꯤꯌꯣ꯫ ꯁꯦꯜꯗꯣ ꯊꯥꯗꯔꯛꯑꯣ꯫ ꯂꯩꯕꯥꯛ ꯀꯥꯏꯕ ꯇꯥꯔꯦ꯫ ꯏꯃꯥ, ꯑꯩꯒꯤ ꯕꯣꯏ ꯈꯔ ꯂꯩꯕꯤꯌꯨꯀꯣ꯫ ꯍꯣꯏ, ꯍꯣꯏ, ꯂꯩꯕꯤꯅꯤ ꯏꯆꯥꯒꯤ ꯕꯣꯏ꯫ ꯆꯣ, ꯆꯣ, ꯆꯥꯛ ꯆꯥꯊꯣꯛꯎꯔꯣ, ꯆꯣ꯫ ꯑꯉꯥꯡꯒꯤ ꯕꯣꯏ ꯂꯩꯕꯗꯤ ꯊꯋꯥꯏ ꯌꯥꯎꯏꯅꯦ꯫ ꯑꯩꯒꯤ ꯌꯨꯊꯛꯁꯦꯟ ꯈꯤꯇꯪ ꯄꯤꯌꯨ ꯍꯥꯏꯕꯗꯨꯗꯤ ꯂꯩꯇꯦ ꯍꯥꯏꯅꯦ꯫ ꯍꯣ, ꯂꯩꯇ꯭ꯔꯦꯕꯨ ꯂꯩꯇ꯭ꯔꯦ ꯍꯥꯏꯕꯅꯦ꯫ ꯄꯨ ꯊꯥꯡ ꯉꯝꯗ꯭ꯔꯦ꯫ ꯉꯥꯏꯈꯣꯅꯦ ꯁꯅꯥꯔꯩ, ꯅꯪ ꯅꯣꯡ ꯅꯤꯅꯤꯗꯪ ꯅꯄꯥꯝꯗ ꯃꯥꯡꯉꯨꯁꯣꯕ꯫ ꯅꯪꯅ ꯃꯥꯡꯉꯨꯕꯁꯦ ꯃꯍꯤ ꯃꯅꯥꯏ ꯍꯦꯛꯇ ꯍꯣꯝꯃꯤꯃꯤ꯫ ꯍꯣ, ꯃꯣꯏ ꯄꯥꯕꯨꯡꯅꯕꯨ ꯌꯥꯕꯤꯔꯗꯤꯅꯦ, ꯅꯣꯡ ꯅꯤꯅꯤꯗ ꯅꯠꯇꯤꯌꯦ, 10ꯅꯤꯕꯨ ꯃꯥꯡꯕꯤꯒꯦ ꯍꯥꯏꯔꯤꯃꯦ꯫ ꯍꯟꯗꯛ ꯅꯣꯏ ꯂꯩꯀꯥꯏꯗ ꯃꯤ ꯑꯃ ꯁꯤꯈꯤꯕꯁꯤꯗꯤ ꯅꯪ ꯑꯩꯒꯤ ꯈꯜꯂꯒ ꯂꯥꯏꯅ ꯁꯤꯟꯕꯒ ꯆꯞ ꯍꯦꯛ ꯃꯥꯟꯅꯩ꯫ ꯑꯦ, ꯀꯩꯅꯣ? ꯃꯤ ꯁꯤꯔꯒꯕꯨ ꯏꯕꯥꯅꯤꯒꯤ ꯈꯜꯂꯒ ꯂꯥꯏꯅ ꯁꯤꯟꯕꯒ ꯆꯞ ꯃꯥꯟꯅꯩ ꯍꯥꯏꯁꯤꯕꯣ? ꯌꯦꯡꯉꯨ, ꯑꯗꯨꯒꯤ ꯃꯤꯗꯨ ꯁꯤꯔꯝꯗ꯭ꯔꯗꯤ ꯑꯩ ꯅꯣꯏ ꯂꯩꯀꯥꯏꯗ ꯂꯥꯛꯄꯩ ꯋꯥ ꯂꯩꯇꯦ꯫ ꯅꯪꯅ ꯑꯁꯤꯕ ꯌꯦꯡꯕ ꯊꯣꯛꯂꯛꯈꯤꯕ, ꯑꯗꯨꯒ ꯑꯩꯅ ꯑꯁꯤꯕ ꯂꯧꯈꯠꯄ ꯂꯥꯛꯈꯤꯕ꯫ ꯑꯗꯨꯗꯩ ꯅꯠꯇ꯭ꯔꯣ ꯏꯕꯥꯅꯤ ꯈꯪꯅꯈ꯭ꯔꯤꯗꯣ? ꯑꯁ, ꯇꯥꯃꯣ ꯅꯪꯁꯦ ꯑꯍꯟꯅꯤ ꯍꯥꯏꯖꯕꯩ ꯋꯥꯅꯤ, ꯅꯃꯥꯏꯗꯤ ꯌꯥꯝ ꯊꯤꯅ ꯀꯜꯂꯤꯀꯣ꯫ ꯃꯌꯥꯝ ꯃꯔꯛꯇꯨꯗꯒꯤ ꯑꯩꯕꯨ ꯀꯧꯊꯣꯛꯑꯒ ꯐꯣꯟ ꯅꯝꯕꯔꯒ ꯂꯧꯔꯗꯅ꯫ ꯑꯦ, ꯃꯥꯏ ꯀꯟꯕꯁꯤꯅꯅꯤꯅꯦ ꯑꯩꯅ ꯅꯨꯄꯤ ꯃꯌꯥꯝ ꯂꯧ ꯐꯪꯉꯤꯁꯦ꯫ ꯑꯦ, ꯇꯥꯃꯣꯕꯨ ꯅꯨꯄꯤ ꯀꯌꯥ ꯁꯨꯔꯒꯦ ꯍꯥꯏꯁꯤꯕꯣ? ꯀꯩꯅꯣꯅꯤ, ꯅꯨꯄꯤ ꯑꯅꯤ ꯈꯛꯇꯅꯤ꯫ ꯅꯁꯤ ꯑꯍꯟꯗꯨꯁꯨ ꯅꯪꯍꯧꯔꯣꯏ ꯃꯇꯥꯗꯧꯅ ꯕꯔꯕꯔ ꯍꯦꯛꯇ ꯁꯤꯗꯣꯛꯈꯤ꯫ ꯍꯧꯖꯤꯛ ꯑꯃ ꯂꯩꯔꯤꯗꯨꯁꯨ ꯀꯨꯏꯗꯧ ꯃꯥꯟꯗ꯭ꯔꯦ꯫ ꯀꯩꯅꯣꯅꯦ ꯍꯥꯏꯁꯤꯕꯣ? ꯇꯥꯃꯣꯗ ꯂꯩꯕ ꯅꯨꯄꯤꯁꯤꯡꯁꯦ ꯌꯥꯝ ꯊꯨꯅ ꯁꯤꯒꯟꯖꯥꯔꯣ? ꯑꯩꯅꯒ ꯂꯩꯒꯦ ꯈꯜꯂꯨꯔꯤꯁꯤꯗꯤ ꯀꯤꯕꯨ ꯀꯤꯔꯦꯗ꯫ ꯑꯦ, ꯑꯩꯒꯤ ꯃꯄꯣꯛ ꯃꯌꯤ, ꯈꯨꯕꯥꯛ ꯃꯌꯤ ꯌꯦꯡꯕ ꯈꯨꯗꯤꯡꯒꯤꯅꯦ, ꯑꯅꯤꯁꯨꯕ ꯅꯨꯄꯤ ꯐꯥꯎꯕꯗꯤ ꯌꯥꯝ ꯊꯨꯅ ꯁꯤꯒꯅꯤ, ꯑꯗꯨꯒ ꯑꯍꯨꯝꯁꯨꯕ ꯅꯨꯄꯤꯗꯨꯗꯤ ꯌꯥꯝ ꯅꯨꯡꯁꯤ ꯆꯥꯟꯅꯅ ꯂꯩꯃꯤꯟꯅꯅꯤ ꯍꯥꯏꯔꯤ꯫ ꯍꯣꯏꯗꯍꯦ, ꯑꯩ ꯏꯊꯟꯗ ꯍꯌꯦꯡ ꯏꯅꯤꯡꯇꯧꯅ ꯂꯩꯕ ꯌꯥꯅꯕ ꯑꯃꯗꯣ ꯈꯔ ꯊꯨꯅ ꯁꯤꯒꯦ ꯁꯤꯖꯈ꯭ꯔꯖꯅꯨ꯫ ꯑꯁ, ꯅꯪꯅꯕꯨ ꯏꯅꯥꯛꯇ ꯂꯩꯕꯤꯅꯤ ꯍꯥꯏꯔꯗꯤ ꯌꯥꯝ ꯂꯥꯏꯈ꯭ꯔꯦꯗ ꯂꯩꯔꯥꯡꯕꯤ꯫ ꯃꯥꯅ ꯀꯔꯤꯒꯨꯝꯕ ꯁꯤꯗ ꯁꯤꯗ꯭ꯔꯁꯨ ꯎꯆꯤ ꯍꯤꯗꯥꯛꯇꯨ ꯄꯤꯀꯦꯠ ꯃꯆꯥ ꯑꯃ ꯂꯩꯔꯒ ꯆꯪꯈ꯭ꯔ ꯂꯣꯏꯔꯦ꯫ ꯑꯗꯣ ꯇꯥꯃꯣ, ꯀꯩꯅꯣꯝꯇ ꯍꯥꯏꯁꯤꯔꯅ ꯈꯟꯕꯅꯦ꯫ ꯇꯣꯛꯑꯒꯦ, ꯏꯀꯥꯏꯔꯦꯗ꯫ ꯑꯩꯉꯣꯟꯗ ꯀꯩꯗꯧ ꯏꯀꯥꯏꯗꯣꯏꯅꯣ ꯍꯦ? ꯑꯩꯕꯨ ꯁꯥꯎꯠ ꯑꯐ꯭ꯔꯤꯀꯥꯗꯒꯤ ꯂꯥꯛꯄ ꯅꯦꯒ꯭ꯔꯣꯗꯧꯅ ꯈꯜꯂꯤꯔꯣ? ꯀꯗꯥꯏꯗꯩ ꯋꯥꯅꯣꯗ ꯇꯥꯃꯣ? ꯅꯦꯒ꯭ꯔꯣꯒꯗꯨꯗꯤꯅꯦ ꯁꯨꯡꯃꯥꯟ ꯍꯦꯛ ꯃꯥꯟꯗꯦ꯫ ꯍꯣꯏ, ꯍꯣꯏ, ꯍꯣꯏ꯫ ꯆꯨꯝꯅ ꯁꯨꯝ ꯀ꯭ꯋꯥ ꯃꯅꯥ ꯌꯣꯟꯕ ꯕꯤꯍꯥꯔꯤ ꯃꯆꯥꯗꯣ, ꯑꯗꯨꯕꯨꯗꯤ ꯃꯥꯜꯂꯦ ꯍꯥꯏꯕ ꯌꯥꯏꯌꯦ꯫ ꯑꯣ, ꯅꯦꯒ꯭ꯔꯣꯗꯤ ꯃꯥꯟꯗꯦꯕ? ꯕꯤꯍꯥꯔꯤ ꯀ꯭ꯋꯥ ꯃꯅꯥ ꯌꯣꯟꯕꯗꯨꯗꯤ ꯃꯥꯜꯂꯦꯕ꯫ ꯅꯪꯅ ꯍꯥꯏꯅꯤꯡꯉꯤꯗꯨ ꯀꯣꯛ ꯍꯥꯏꯔꯣ꯫ ꯅꯠꯇ꯭ꯔꯗꯤꯅꯦ, ꯑꯩꯒꯤ ꯄꯨꯛꯅꯤꯡ ꯅꯨꯡꯁꯤꯕꯗꯣ ꯍꯧꯔꯛꯀꯗꯧꯔꯦ꯫ ꯇꯥꯃꯣ, ꯑꯩꯒꯤꯁꯦ ꯇꯉꯥꯏ ꯐꯗꯅ ꯁꯤꯖꯤꯟꯅꯗꯕ ꯌꯥꯗꯕ ꯂꯨꯄꯥ 10,000 ꯈꯛꯇꯪ ꯇꯥꯃꯣꯗ ꯍꯥꯏꯁꯤꯔꯥꯅ ꯈꯟꯕ꯫ ꯑꯗꯨꯗ ꯏꯀꯥꯏꯔꯕ꯫ ꯍꯦꯔꯥ! ꯄꯦꯠ ꯂꯥꯎꯕ ꯁꯦꯟꯗꯨꯕꯨ ꯏꯀꯥꯏꯕ ꯍꯧꯅꯕ꯭ꯔꯣ? ꯑꯩꯅ ꯁꯠ ꯄꯤꯔꯗꯤ ꯅꯪꯒꯤ ꯑꯆꯤꯟꯕꯗꯨ ꯌꯥꯔꯕ ꯅꯠꯇ꯭ꯔꯣ? ꯍꯣꯏ ꯇꯥꯃꯣ, ꯑꯩ ꯊꯨꯅ ꯁꯤꯡꯉꯛꯀꯦꯕ꯫ ꯀꯩꯗꯧ ꯁꯤꯡꯗꯣꯏꯅꯣ? ꯏꯕꯥꯅꯤ ꯁꯦꯟꯒꯥꯎ ꯄꯨꯟꯈꯤꯗꯕ ꯀꯨꯏꯗ꯭ꯔꯤꯁꯤꯗꯤ꯫ ꯁꯤꯗꯤ꯫ ꯇꯥ ꯊꯣꯏꯕ, ꯑꯩ ꯅꯪ ꯉꯥꯏꯔꯝꯃꯤꯅꯦ꯫ ꯀꯔꯤꯒꯤꯅꯣ? ꯅꯪꯒꯤ ꯑꯣꯛ ꯃꯆꯤꯟꯖꯥꯛ, ꯉꯥꯅꯨ ꯃꯆꯤꯟꯖꯥꯛ ꯂꯩꯅꯕ ꯁꯦꯜ ꯈꯔ ꯋꯥꯠꯂꯦꯗꯣ, ꯑꯩ ꯃꯇꯦꯡ ꯄꯥꯡꯒꯦꯅ ꯁꯦꯜ ꯈꯔ ꯄꯤꯒꯦꯅ ꯉꯥꯏꯔꯝꯃꯤꯅꯦ꯫ ꯁꯦ, ꯁꯦ꯫ ꯍꯦ? ꯀꯗꯥꯏꯗ ꯁꯦꯜꯅꯣ? ꯇꯥ ꯊꯣꯏꯕ, ꯑꯩꯅ ꯊꯃꯣꯏ ꯁꯦꯡꯅ ꯃꯇꯦꯡ ꯄꯥꯡꯅꯤꯡꯗꯨꯅ ꯇꯧꯕꯅꯦꯕ꯫ ꯁꯦ, ꯄꯥꯏꯁꯜꯂꯣ꯫ ꯂꯩꯔꯥꯡꯕꯤ, ꯅꯪꯒꯤ ꯁꯦꯟꯗꯨꯒꯤ ꯃꯔꯝꯗꯤ ꯑꯩꯉꯣꯟꯗ ꯈꯪꯍꯟꯕꯅ ꯐꯩꯗꯅ꯫ ꯑꯩ ꯇꯥ ꯊꯣꯏꯕꯗꯗꯤ ꯀꯩꯗꯧꯅꯨꯡꯗ ꯃꯤꯅꯝꯃꯣꯏ꯫ ꯅꯨꯄꯤꯕꯨ ꯁꯥꯟꯅꯄꯣꯠꯀꯨꯝ ꯈꯟꯕ, ꯃꯆꯟꯒꯨꯝꯕꯤ ꯑꯩꯉꯣꯟꯗꯁꯨ ꯃꯤꯠꯌꯦꯡ ꯆꯨꯝꯅ ꯌꯦꯡꯕ ꯉꯝꯗꯕ ꯑꯣꯁꯤꯗꯣ ꯑꯩ ꯃꯉꯣꯟꯗꯒꯤ ꯁꯥꯟꯅꯔꯒ ꯂꯧꯊꯣꯔꯛꯄꯅꯦ꯫ ꯅꯪꯒꯤ ꯑꯋꯥꯠꯄꯗꯣ ꯁꯤꯖꯤꯟꯅꯧꯑꯣꯕ ꯁꯦ꯫ ꯌꯥꯔꯦ! ꯄꯨꯟꯁꯤꯁꯦ ꯆꯥꯗ꯭ꯔꯁꯨ ꯀꯪꯁꯤ ꯁꯤꯒꯦꯁꯨ ꯁꯤꯖꯁꯦ꯫ ꯅꯪꯒꯤ ꯑꯗꯨꯒꯨꯝꯕ ꯃꯑꯣꯡ ꯃꯔꯤꯟ ꯇꯥꯗꯕ ꯃꯇꯦꯡꯗꯣ ꯂꯨꯄꯥ ꯑꯃꯐꯥꯎ ꯄꯥꯝꯗꯦ꯫ ꯃꯤꯒꯤ ꯅꯨꯄꯤ ꯑꯉꯥꯡ ꯂꯩꯔꯕ ꯅꯨꯄꯥ ꯑꯃꯗ ꯅꯪꯒꯨꯝꯕ ꯂꯩꯁꯥꯕꯤ ꯑꯃꯅ ꯁꯤꯡꯅꯔꯤꯗꯣ ꯅꯪꯒꯤ ꯑꯐꯕ ꯀꯩꯁꯨ ꯑꯣꯏꯔꯣꯏ꯫ ꯔꯦ ꯇꯥ ꯊꯣꯏꯕ, ꯅꯪ ꯁꯥꯎꯔꯅꯣꯕ꯫ ꯃꯇꯨꯡꯗ ꯑꯁꯤꯒꯨꯝꯕ ꯊꯕꯛꯁꯦ ꯑꯩ ꯑꯃꯨꯛ ꯍꯟꯅ ꯇꯧꯔꯔꯣꯏꯕ꯫ ꯂꯩꯔꯥꯡꯕꯤ, ꯄꯨꯟꯁꯤꯁꯦ ꯋꯥꯔꯦ ꯍꯥꯏꯗꯨꯅ, ꯅꯨꯡꯉꯥꯏꯕ ꯄꯥꯝꯃꯦ ꯍꯥꯏꯗꯨꯅ ꯍꯨꯕꯨ ꯁꯥꯟꯅꯄꯣꯠ ꯑꯣꯏꯅ ꯈꯟꯕꯗꯤ ꯐꯠꯇꯕꯅꯤ꯫ ꯃꯗꯣ ꯀꯩꯁꯨ ꯑꯐꯕ ꯑꯣꯏꯔꯣꯏ꯫ ꯇꯥ ꯊꯣꯏꯕ꯫ ꯅꯪ ꯑꯩꯒꯤ ꯑꯣꯏꯗꯕ ꯌꯥꯗꯦ ꯍꯥꯏꯕꯗꯤ, ꯑꯗꯨꯛ ꯄꯤꯛꯄ ꯋꯥꯈꯜꯗꯨꯗꯤ ꯑꯩꯒꯤ ꯏꯐꯝꯗꯗꯤ ꯀꯔꯤꯁꯨ ꯅꯠꯇꯦ꯫ ꯅꯪꯕꯨ ꯊꯃꯣꯏ ꯁꯦꯡꯅ ꯅꯨꯡꯁꯤꯔꯨꯕꯅ ꯅꯪꯒꯤ ꯄꯨꯟꯁꯤꯕꯨꯗꯤ ꯑꯐꯕ ꯍꯥꯏꯕꯗꯣ ꯑꯩ ꯑꯣꯏꯍꯟꯅꯤꯡꯉꯤ꯫ ꯉꯁꯤ ꯅꯤꯅꯤ ꯍꯨꯝꯅꯤꯁꯤ ꯃꯥ ꯀꯗꯥꯏ ꯂꯩꯕꯅꯣꯕ? ꯃꯥ ꯁꯦꯟ ꯈꯔ ꯊꯣꯛꯑꯦꯅ ꯃꯋꯥꯅꯔꯦ꯫ ꯃꯊꯟꯇꯅꯤ꯫ ꯑꯦ, ꯆꯟꯕꯤ, ꯉꯁꯤ ꯅꯤꯅꯤ ꯁꯨꯔꯕꯣ ꯅꯃꯥ ꯍꯜꯂꯛꯇ꯭ꯔꯤꯁꯦ? ꯀꯥꯏ ꯆꯠꯀꯅꯤ ꯍꯥꯏꯔꯝꯃꯦ? ꯑꯦ, ꯅꯉꯣꯟꯗꯒ ꯍꯥꯏꯔꯝꯕ꯭ꯔꯣ? ꯄꯥꯕꯨꯡ, ꯑꯩꯅ ꯁ꯭ꯀꯨꯜ ꯍꯜꯂꯛꯄꯗ ꯏꯃꯥꯅ ꯂꯩꯔꯝꯗ꯭ꯔꯒ ꯑꯩꯅ ꯀꯃꯥꯏꯅ ꯈꯪꯗꯣꯏꯅꯣ? ꯅꯣꯏ ꯁ꯭ꯀꯨꯜꯗꯒ ꯆꯪꯉꯒ ꯍꯥꯏꯔꯝꯕ꯭ꯔꯥ ꯍꯥꯏꯕꯅꯤꯅꯦ꯫ ꯍꯥꯏꯔꯝꯗꯦꯕ, ꯄꯥꯕꯨꯡ꯫ ꯑꯗꯨꯗꯤ ꯀꯔꯝꯍꯥꯏꯅ ꯇꯧꯅꯤ? ꯑꯗꯣ ꯄꯥꯕꯨꯡ, ꯍꯌꯦꯡꯗꯤ ꯁ꯭ꯀꯨꯜ ꯐꯤ ꯊꯤꯗꯣꯛꯇ꯭ꯔꯗꯤ ꯑꯦꯛꯖꯥꯝ ꯊꯥꯕ ꯌꯥꯔꯣꯏ ꯍꯥꯏꯌꯦ꯫ ꯊꯤꯕꯤꯌꯨꯀꯣ, ꯄꯥꯕꯨꯡ꯫ ꯊꯤꯕꯤꯔꯣꯏ꯫ ꯅꯪ ꯑꯦꯛꯖꯥꯝꯒ ꯂꯥꯏꯔꯤ, ꯌꯨ ꯊꯛꯅꯤꯡꯉꯥꯏ ꯁꯦꯜ ꯂꯩꯇꯗꯅ ꯍꯛꯆꯥꯡꯁꯤ ꯊꯛ ꯊꯛ ꯅꯤꯡꯉꯥꯏꯁꯤꯗ꯫ ꯑꯁ, ꯑꯗꯨꯗꯤ ꯄꯥꯕꯨꯡ, ꯑꯩ ꯂꯥꯏꯔꯤꯛ ꯇꯝꯕꯁꯦ ꯇꯣꯛꯑꯣ ꯍꯥꯏꯔꯣ? ꯑꯩ ꯉꯍꯥꯟꯅ ꯇꯣꯛꯑꯣ ꯍꯥꯏꯅ? ꯀꯔꯤ ꯀꯥꯟꯗꯕꯗ ꯁꯦꯟ ꯇꯤꯡꯅꯕ ꯊꯕꯛ ꯍꯥꯏꯔ ꯂꯣꯏꯔꯦ꯫ ꯐꯤ ꯁꯨꯕ, ꯆꯥꯛ ꯊꯣꯡꯕꯗꯕꯨ ꯏꯪꯂꯤꯁ ꯂꯣꯟꯗꯗꯤ ꯌꯥꯗ꯭ꯔꯣ? ꯑꯣ, ꯀꯩꯗꯧꯔꯒꯦ? ꯑꯉꯥꯡꯗ ꯏꯁꯧ ꯂꯥꯡꯕꯤꯔꯤꯗꯨꯕꯣ? ꯑꯦ, ꯅꯪ ꯉꯁꯤ ꯅꯣꯡ ꯅꯤꯅꯤ ꯀꯗꯥꯏ ꯆꯠꯂꯨꯏ? ꯍꯩꯃꯥ, ꯄꯥꯕꯨꯡ ꯅꯥꯕꯩ ꯆꯠꯂꯨꯕꯅꯦ꯫ ꯑꯗꯨ ꯀꯩꯗꯧꯔꯒꯦ? ꯑꯗꯨ ꯅꯪ ꯑꯩꯉꯣꯟꯗ ꯍꯥꯏꯔꯝ ꯌꯥꯗ꯭ꯔꯣ? ꯍꯥ? ꯍꯥꯏꯔꯝ ꯌꯥꯗ꯭ꯔꯕ? ꯍꯥꯏꯔꯝꯃꯤꯗꯨꯗꯤ, ꯃꯣꯏ ꯄꯥꯕꯨꯡꯅ ꯌꯨ ꯉꯥꯎꯒꯦ ꯂꯩꯒꯦ ꯂꯩꯍꯧꯔꯒ꯫ ꯑꯣ, ꯑꯩꯅ ꯌꯨ ꯉꯥꯎꯕꯗꯨꯗ ꯇꯥꯍꯧꯗ꯭ꯔꯕ ꯖꯥꯠꯅꯤꯗ꯫ ꯑꯗꯨꯗꯤ ꯂꯨꯄꯥ 50 ꯄꯤꯔꯛꯑꯣ꯫ ꯏꯃꯥ, ꯑꯩ ꯍꯌꯦꯡ ꯐꯤ ꯊꯤꯗꯣꯛꯇ꯭ꯔꯗꯤ ꯑꯦꯛꯖꯥꯝ ꯊꯥꯕ ꯌꯥꯔꯣꯏ ꯍꯥꯏꯌꯦ, ꯏꯃꯥ꯫ ꯇꯨꯃꯤꯟ ꯂꯩꯌꯨ꯫ ꯃꯇꯥꯡ ꯏꯆꯥ ꯆꯥꯗꯅ꯫ ꯍꯣꯏ, ꯍꯣꯏ, ꯏꯃꯥꯅ ꯍꯌꯦꯡ ꯊꯤꯕꯤꯅꯤꯗ꯫ ꯁꯦ, ꯁꯦ꯫ ꯑꯩꯈꯣꯏ ꯅꯨꯄꯤꯁꯤ ꯐꯗꯤ ꯐꯖꯥꯠꯅꯦ꯫ ꯁꯦꯜ ꯂꯩꯇ꯭ꯔꯀꯥꯟꯗ ꯃꯄꯥꯝꯗ ꯍꯦꯛꯇ ꯊꯥꯕ ꯍꯥꯏꯗꯨꯅꯤ꯫ ꯑꯗꯨꯗꯤ ꯑꯩ ꯑꯁ꯭ꯋꯥꯏꯐꯥꯎ ꯆꯠꯂꯨꯈꯤꯒꯦ꯫ ꯑꯦ, ꯊꯕꯛ ꯑꯃ ꯆꯠꯁꯦ ꯍꯥꯏꯔꯒ꯫ ꯑꯦ, ꯊꯥꯗꯣꯏ꯫ ꯑꯣꯟꯊꯣꯛꯅ ꯊꯕꯛ ꯐ ꯂꯩꯔꯝꯃꯦꯅꯦ꯫ ꯑꯩ ꯅꯪ ꯎꯅꯅꯤꯡꯗꯨꯅ ꯂꯩꯔꯝꯃꯤꯅꯦ꯫ ꯅꯪ ꯂꯥꯛꯄ ꯌꯥꯝ ꯐꯔꯦ ꯏꯕꯦꯝꯃ꯫ ꯂꯥꯛꯑꯣ, ꯆꯪꯉꯣ ꯂꯥꯛꯑꯣ ꯍꯥꯏꯕ꯫ ꯁꯤꯗ ꯐꯝꯁꯤ ꯂꯥꯛꯑꯣ ꯍꯥꯏꯕ꯫ ꯅꯠꯇꯦ, ꯑꯩꯅ ꯉꯔꯥꯡ ꯅꯪꯉꯣꯟꯗ ꯊꯕꯛ ꯑꯃ ꯆꯠꯁꯦ ꯍꯥꯏꯕꯗꯨꯕꯨ ꯀꯥꯎꯔꯕꯕ? ꯀꯥꯎꯗꯦꯗ, ꯀꯩꯗꯧꯔꯒꯦ? ꯉꯜꯂꯤꯅ ꯁꯨꯝ ꯂꯩꯔꯝꯕꯅꯦꯕ꯫ ꯑꯗꯣ ꯊꯥꯗꯣꯏ, ꯑꯩ ꯅꯪꯒ ꯋꯥ ꯑꯃ ꯇꯥꯟꯅꯍꯧꯁꯤꯕ꯫ ꯀꯔꯤ ꯑꯃꯨꯛ ꯈꯟꯅꯈꯤꯁꯦ ꯍꯥꯏꯅꯣ? ꯃꯗꯨꯒꯤ ꯑꯣꯁꯤ ꯍꯅꯨꯕꯗꯣ ꯑꯃꯨꯛ ꯍꯟꯅ ꯂꯥꯛꯇꯅꯕ ꯏꯕꯥꯅꯤ ꯑꯝꯇ ꯍꯥꯏꯃꯤꯟꯅꯁꯦꯕ꯫ ꯅꯠꯇ꯭ꯔꯗꯤꯅꯦ, ꯐꯥꯒꯤ ꯐꯥꯒꯤꯗꯒꯤ ꯇꯥꯊꯣꯏꯕꯅ ꯑꯩꯕꯨ ꯈꯪꯉꯕ ꯁꯣꯏꯗꯅ ꯂꯥꯟ ꯂꯧꯈ꯭ꯔꯅꯤ ꯍꯥꯏꯕ꯫ ꯏꯕꯦꯝꯃ, ꯑꯝꯇ ꯌꯥꯝ ꯊꯨꯅ ꯍꯥꯏꯗꯣꯛꯈꯣ꯫ ꯃꯁꯥꯅ ꯑꯗꯨꯝ ꯂꯥꯟꯅ ꯂꯧꯐꯝ ꯊꯣꯛꯄꯅꯦ꯫ ꯅꯠꯇ꯭ꯔꯗꯤꯅꯦ, ꯐꯥꯒꯤ ꯐꯥꯒꯤꯗꯒꯤ ꯀꯥꯏꯅꯖꯅꯤꯀꯣ꯫ ꯑꯗꯨꯅꯦ꯫ ꯐꯔꯦ ꯊꯥꯗꯣꯏ, ꯑꯔꯣꯏꯕ ꯑꯣꯏꯅꯅꯦ, ꯃꯥ ꯂꯥꯛꯂꯒꯗꯤ ꯑꯃꯨꯛ ꯍꯟꯅ ꯂꯥꯛꯇꯅꯕꯅꯦ ꯑꯩ ꯑꯗꯨꯝ ꯍꯥꯏꯈ꯭ꯔꯒꯦ꯫ ꯍꯣ, ꯑꯝꯇ ꯌꯥꯝ ꯊꯨꯅ ꯍꯥꯏꯗꯣꯛꯈꯣ꯫ ꯃꯗꯨꯒꯤ ꯍꯅꯨꯕ ꯑꯣꯁꯤꯗꯣ, ꯑꯁ, ꯑꯩ ꯌꯥꯝ ꯍꯩꯅꯗꯦ ꯃꯤ꯫ ꯑꯩꯁꯨ ꯇꯟꯕꯅ ꯂꯣꯏꯔꯕꯅꯦ ꯍꯥꯏꯕ꯫ ꯅꯠꯇꯦ, ꯇꯥꯊꯣꯏꯕꯒ ꯅꯨꯄꯤ ꯑꯃꯒ ꯁꯨꯝ ꯂꯣꯏꯅꯗꯅ ꯂꯩꯔꯣ, ꯅꯪꯁꯨ ꯃꯁꯥꯅ ꯋꯥꯔꯧꯐꯝ ꯊꯣꯛꯇ꯭ꯔꯣ? ꯑꯗꯨꯅꯅꯦ, ꯂꯥꯛꯇꯅꯕ ꯑꯝꯇ ꯍꯥꯏꯈꯣ꯫ ꯐꯔꯦꯁꯦ, ꯑꯩꯈꯣꯏꯒꯤ ꯍꯦꯔꯣ ꯈꯣꯏꯃꯨ ꯄꯨꯛꯆꯥꯎꯕꯗꯣ ꯊꯦꯡꯉꯦꯅ ꯍꯣꯔꯦꯟ ꯁꯥꯎꯔꯅꯦꯕ꯫ ꯑꯝꯇ ꯆꯠꯁꯤ ꯂꯥꯛꯑꯣꯁꯦ꯫ ꯍꯧꯖꯤꯛ ꯆꯠꯇꯣꯏꯔꯣ? ꯍꯣꯏ꯫ ꯆꯠꯁꯤ ꯂꯥꯛꯑꯣ꯫ ꯇꯥꯃꯣ, ꯍꯌꯦꯡꯗꯤ ꯑꯩ ꯌꯨꯝꯗ ꯍꯜꯂꯒꯦꯅ ꯈꯜꯂꯦ꯫ ꯏꯄꯥꯝꯗ ꯁꯨꯝ ꯂꯩꯕꯁꯦ ꯏꯃꯥ ꯑꯩꯈꯣꯏꯅ ꯀꯩꯅꯣꯝ ꯈꯜꯂꯅꯦꯕ꯫ ꯍꯣꯏ, ꯍꯣꯏ, ꯑꯩ ꯊꯤꯟꯕꯤꯒꯦ꯫ ꯑꯗꯣ ꯇꯥꯃꯣ, ꯁꯦꯟ ꯈꯔ ꯌꯥꯎꯗꯅ ꯑꯩ ꯌꯨꯝ ꯆꯪꯕꯗꯤ ꯉꯝꯃꯣꯏꯀꯣ꯫ ꯌꯥꯔꯦ, ꯀꯩꯗꯧꯔꯒꯦ? ꯑꯩ ꯐꯅꯕ ꯁꯤꯜꯂꯒꯦ꯫ ꯁꯥꯔ! ꯑꯣ, ꯁꯥꯔ! ꯀꯩꯗꯧꯔꯦ? ꯁꯥꯔꯕꯨ ꯎꯅꯕ ꯃꯤ ꯑꯃ ꯂꯥꯛꯏꯌꯦ꯫ ꯀꯔꯤꯒꯤꯅꯦꯒꯦ? ꯁꯥꯔ, ꯅꯨꯄꯤ ꯃꯥꯡꯈꯤꯕꯒꯤ ꯀꯝꯄ꯭ꯂꯦꯟ ꯑꯣꯏꯔ ꯃꯥꯜꯂꯦ꯫ ꯑꯩ ꯂꯥꯛꯑꯒꯦ ꯑꯌꯣ꯫ ꯌꯦꯁ, ꯁꯥꯔ꯫ ꯇꯥꯃꯣ, ꯑꯁꯤꯗꯤ ꯑꯩꯈꯣꯏ ꯅꯨꯄꯥꯅꯦ꯫ ꯀꯃꯥꯏꯅ ꯇꯧꯗꯣꯏꯅꯣ? ꯑꯦ, ꯀꯩ ꯈꯜꯂꯨꯅꯨ꯫ ꯑꯩꯅ ꯐꯅꯕ ꯂꯣꯏ ꯁꯤꯜꯂꯒꯦ꯫ ꯅꯪ ꯅꯨꯡꯉꯥꯏ ꯂꯩꯔꯝꯃꯨ, ꯇꯦꯟꯁꯟ ꯂꯩꯔꯨꯅꯨꯀꯣ, ꯅꯨꯡꯉꯥꯏ ꯂꯩꯔꯝꯃꯨ꯫ ꯁꯥꯔ꯫ ꯍꯣꯏ, ꯀꯩ ꯂꯩꯔꯦ? ꯁꯥꯔ, ꯑꯩꯒꯤ ꯅꯨꯄꯤꯗꯨ ꯅꯍꯥꯟ ꯃꯄꯥꯝ ꯆꯠꯀꯅ ꯆꯠꯈꯤꯕꯗꯒꯤ ꯃꯄꯥꯝꯗꯁꯨ ꯂꯩꯍꯧꯗ꯭ꯔꯦ, ꯁꯥꯔ꯫ ꯍꯧꯖꯤꯛꯐꯥꯎ ꯍꯜꯂꯛꯇ꯭ꯔꯤ, ꯁꯥꯔ꯫ ꯁꯥꯔꯅ ꯈꯔ ꯊꯤꯕꯤꯌꯣꯅ ꯍꯥꯏꯒꯦ ꯍꯥꯏꯃꯤ, ꯁꯥꯔ꯫ ꯌꯥꯔꯦ, ꯌꯥꯔꯦ, ꯌꯥꯔꯦ꯫ ꯑꯩ ꯐꯪꯅꯕ ꯊꯤꯔꯛꯑꯒꯦ, ꯌꯨꯝꯗ ꯊꯤꯜꯂꯛꯑꯒꯦ꯫ ꯄꯣꯊꯥꯕꯤꯔꯨꯔꯣ, ꯄꯣꯊꯥꯕꯤꯔꯨꯔꯣ꯫ ꯁꯥꯔ, ꯐꯣꯇꯣ꯫ ꯐꯣꯇꯣ ꯌꯥꯔꯦ, ꯐꯣꯇꯣ ꯌꯥꯔꯦ꯫ ꯑꯩꯗꯤ ꯃꯅꯝꯗ ꯈꯪꯕ ꯑꯣꯁꯤꯅꯤ꯫ ꯃꯅꯝꯗ ꯊꯤꯔꯛꯇꯣꯏꯅꯤ꯫ ꯑꯣꯁꯤ ꯃꯨꯅꯥꯅꯤꯅꯦ, ꯑꯣꯁꯤ ꯃꯨꯅꯥ꯫ ꯆꯠꯄꯤꯔꯣ, ꯆꯠꯄꯤꯔꯣ꯫ ꯌꯥꯝ ꯅꯨꯡꯉꯥꯏꯖꯔꯦ, ꯁꯥꯔ꯫ ꯑꯗꯨꯗꯤ ꯁꯣꯏꯗꯅ ꯐꯪꯅꯕ ꯊꯤꯕꯤꯌꯨꯀꯣ, ꯁꯥꯔ꯫ ꯆꯣ, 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 ꯆꯣ꯫ ꯆꯠꯄꯤꯔꯣ, ꯆꯠꯄꯤꯔꯣ꯫ ꯆꯠꯆꯔꯦ, ꯁꯥꯔ꯫ ꯆꯣ, ꯆꯣ꯫ ꯄꯥꯕꯨꯡ, ꯑꯩꯈꯣꯏ ꯃꯥꯗꯣ ꯍꯜꯂꯛꯑꯔꯣꯏꯗ꯭ꯔꯣ? ꯍꯜꯂꯛꯀꯅꯤꯗ, ꯍꯜꯂꯛꯀꯅꯤꯗ꯫ ꯑꯩꯅ ꯄꯨꯂꯤꯁꯇ ꯊꯤꯌꯣꯅ ꯈꯔ ꯍꯥꯏꯔꯝꯃꯕꯅꯤ꯫ ꯏꯃꯥ ꯂꯩꯇꯕꯁꯦ ꯑꯩ ꯌꯥꯝ ꯅꯨꯡꯉꯥꯏꯇꯦ, ꯄꯥꯕꯨꯡ꯫ ꯁꯥꯔ꯫ ꯆꯪꯁꯤ꯫ ꯁꯥꯔ꯫ ꯏꯃꯥ! ꯏꯃꯥ! ꯏꯕꯦꯝꯃ꯫ ꯅꯪꯅ ꯅꯨꯄꯤ ꯃꯥꯡꯈ꯭ꯔꯦꯅ ꯀꯝꯄ꯭ꯂꯦꯟ ꯇꯧꯔꯝꯕꯗꯒꯤ ꯑꯩ ꯀꯌꯥ ꯋꯥꯅ ꯊꯤꯔꯨꯔꯦ꯫ ꯑꯗꯨꯒ ꯃꯥꯗꯤ ꯃꯄꯥꯝꯗ ꯅꯨꯡꯉꯥꯏ ꯂꯩꯔꯝꯃꯦꯗꯅ꯫ ꯑꯩ ꯆꯠꯂꯨꯔꯀꯥꯟꯗꯗꯤ ꯂꯩꯍꯧꯗ꯭ꯔꯤꯃꯤ꯫ ꯍꯣ, ꯃꯣꯏ ꯄꯥꯕꯨꯡꯁꯨ ꯌꯨꯝꯗ ꯂꯥꯛꯄꯤꯔꯝꯃꯦꯌꯦ꯫ ꯑꯩꯗꯤ ꯃꯣꯏ ꯄꯥꯕꯨꯡꯅ ꯁꯦꯟ ꯄꯨꯔꯛꯇ ꯌꯥꯗꯦ ꯍꯥꯏꯕꯗꯨꯗ ꯄ꯭ꯔꯥꯏꯚꯦꯠ ꯕꯦꯡꯛ ꯇꯧꯕꯤ ꯏꯃꯥꯟꯅꯕꯤ ꯑꯃꯒꯤ ꯃꯌꯨꯝꯗ ꯆꯪꯉꯨꯔꯦ꯫ ꯑꯗ ꯆꯥꯛ ꯆꯥꯔꯒ ꯅꯨꯃꯤꯗꯥꯡ ꯋꯥꯏꯔꯝ ꯍꯜꯂꯣ ꯍꯥꯏꯕꯗꯨꯗ ꯏꯃꯥꯅꯕꯨꯗꯤ ꯌꯨꯝ ꯆꯠꯈ꯭ꯔꯕꯣꯏ ꯅꯤꯡꯕꯖꯥꯠꯅꯤ꯫ ꯍꯣꯏꯅꯦ, ꯏꯅꯦꯝꯕꯣꯛꯅ ꯌꯨꯝ ꯆꯠꯈ꯭ꯔ ꯃꯥꯜꯂꯦꯅ ꯍꯥꯏꯔꯛꯏꯃꯤꯅꯦ꯫ ꯑꯗꯨꯗꯤ ꯅꯪꯒꯤ ꯅꯨꯄꯤ ꯐꯪꯉꯕꯅꯤꯅ ꯅꯨꯡꯉꯥꯏ ꯂꯩꯕꯤꯍꯧꯔꯣ꯫ ꯑꯩ ꯌꯧꯖꯔꯦ꯫ ꯁꯥꯔꯅ ꯋꯥꯅ ꯑꯩꯒꯤ ꯅꯨꯄꯤꯁꯦ ꯌꯨꯝꯕꯨ ꯊꯤꯟꯕꯤꯔꯦ, ꯁꯥꯔ꯫ ꯀꯔꯤ ꯊꯧꯒꯜ ꯇꯧꯖꯅꯤ, ꯁꯥꯔ? ꯁꯥꯔ, ꯃꯆꯥ ꯑꯝꯇ꯫ ꯌꯥꯖꯔꯦ, ꯌꯥꯖꯔꯦ꯫ ꯁꯣꯝꯅ ꯁꯨꯝ ꯄꯥꯏꯕꯤꯍꯧꯔꯣ꯫ ꯑꯩ ꯄꯥꯏꯖꯗꯦ꯫ ꯁꯥꯔ, ꯏꯊꯣꯡ ꯏꯀꯥꯏꯖꯔꯦꯗ꯫ ꯏꯀꯥꯏꯕꯒ ꯍꯔꯥꯎꯕꯒ ꯄꯨꯜꯂꯦꯅꯦ, ꯁꯥꯔ꯫ ꯁꯥꯔ, ꯃꯔꯛ ꯃꯔꯛꯇ ꯀꯣꯏꯊꯣꯛꯄꯤꯔꯛꯎꯀꯣ, ꯁꯥꯔ꯫ ꯌꯥꯏꯗ, ꯌꯥꯏꯗ꯫ ꯀꯔꯤꯝꯇ ꯈꯜꯂꯨꯅꯨ꯫ ꯃꯔꯛ ꯃꯔꯛꯇ ꯅꯪꯒꯤ ꯅꯨꯄꯤ ꯃꯥꯡꯈ꯭ꯔꯁꯨ ꯄꯥꯎ ꯍꯦꯛꯇ ꯄꯤꯔꯛꯎ꯫ ꯑꯩ ꯍꯦꯛꯇ ꯊꯤꯔꯒ ꯄꯨꯔꯛꯀꯦ꯫ ꯑꯗꯨꯗꯤ ꯑꯩ ꯌꯧꯖꯔꯦ꯫ ꯌꯥꯝ ꯅꯨꯡꯉꯥꯏꯖꯔꯦ, ꯁꯥꯔ꯫ ꯃꯤꯕꯨ ꯑꯃꯠꯇ ꯂꯩꯕ ꯎꯗꯦꯅꯦ ꯇꯧꯔꯤꯁꯤꯕꯨ꯫ ꯌꯨꯝꯁꯤꯕꯨ ꯃꯤ ꯂꯩꯕꯤꯕ꯭ꯔꯣ? ꯑꯣꯖꯥ! ꯀꯅꯥ ꯍꯪꯕꯤꯕꯅꯣ? ꯏꯕꯦꯝꯃ, ꯌꯨꯝꯁꯤꯕꯨ ꯑꯩꯈꯣꯏ ꯐꯤꯂꯝꯒ ꯀꯨꯝꯕ ꯗꯖꯒꯤ ꯃꯌꯨꯝ ꯅꯠꯇ꯭ꯔꯣ ꯁꯤꯕꯣ? ꯍꯣꯏ, ꯃꯥꯅꯦ꯫ ꯑꯗꯨ ꯃꯁꯥ ꯂꯩꯔꯒꯗꯤ ꯑꯩ ꯑꯃꯨꯛꯇꯪ ꯎꯅꯖꯒꯦ, ꯑꯃꯨꯛꯇ ꯀꯧꯊꯣꯛꯄꯤꯔꯛꯎ꯫ ꯂꯩꯌꯦ꯫ ꯀꯥꯈꯠꯄꯤꯔꯛꯑꯣ ꯁꯤꯗ꯫ ꯑꯦ, ꯌꯥꯅꯤ, ꯌꯥꯅꯤ, ꯑꯩ ꯁ꯭ꯋꯥꯏꯗ ꯁꯨꯝ ꯑꯗꯨꯝ ꯂꯩꯖꯔꯒꯦ꯫ ꯑꯣꯖꯥ, ꯁꯤꯗ ꯑꯝꯇ ꯐꯝꯕꯤꯔꯝꯃꯣ꯫ ꯌꯥꯅꯤ, ꯌꯥꯅꯤ꯫ ꯕꯥꯖꯤ ꯑꯝꯇ ꯀꯧꯖꯔꯨꯈꯤꯒꯦ꯫ ꯕꯥꯖꯤ! ꯑꯣꯏ, ꯀꯩꯅꯣꯅꯦ ꯍꯦ? ꯃꯤ ꯂꯥꯛꯏꯌꯦ꯫ ꯈꯨꯠ ꯊꯥꯗꯣꯛꯄ ꯌꯥꯗꯦꯅꯦ, ꯉꯥꯏꯍꯥꯛ ꯉꯥꯏꯔꯝꯃꯣꯌꯣ꯫ ꯑꯁ, ꯈꯤꯇꯪ ꯊꯨꯅ ꯂꯥꯛꯑꯣ ꯍꯥꯏꯕ, ꯃꯤ ꯐꯤꯂꯝꯒꯤ ꯃꯤꯅꯦ ꯍꯥꯏꯕ꯫ ꯍꯥ? ꯐꯤꯂꯝꯒꯤ ꯃꯤ? ꯃꯆꯥꯅꯨꯄꯤꯁꯤꯁꯨ ꯁꯦꯝꯕ ꯊꯣꯛꯀꯗꯧꯕ ꯃꯥꯜꯂꯤꯁꯦ꯫ ꯃꯁꯤꯕꯨ ꯑꯩꯕꯨ ꯁꯦꯝꯕꯤꯔꯁꯤꯔꯅꯦ? ꯁꯦꯝꯕꯤꯔꯒꯦꯗ꯫ ꯀꯗꯥꯏ ꯂꯩꯒꯦ ꯐꯤꯂꯝꯒꯤ ꯃꯤ ꯑꯗꯨꯕꯣ? ꯇꯨ, ꯁꯤꯗ ꯂꯥꯛꯑꯣ꯫ ꯑꯣꯖꯥ꯫ ꯑꯣꯖꯥ ꯂꯥꯛꯄꯕꯨ ꯀꯩ ꯇꯥꯟꯅꯁꯤꯕꯣ, ꯑꯣꯖꯥ? ꯑꯣꯖꯥ, ꯍꯟꯗꯛꯁꯦ ꯅꯅꯥꯎꯒꯤ ꯐꯤꯂꯝ ꯑꯃꯈꯛ ꯅꯝꯒꯦꯅ ꯈꯟꯖꯕ꯫ ꯑꯗꯨꯗ ꯑꯣꯖꯥꯕꯨ ꯌꯥꯎꯍꯟꯖꯅꯤꯡꯗꯅ ꯍꯥꯏꯖꯒꯦꯅ ꯂꯥꯛꯆꯔꯤꯕ꯫ ꯑꯣꯖꯥꯒꯤꯕꯨ ꯌꯥꯎꯗ ꯌꯥꯏꯕ꯭ꯔꯣ? ꯁꯣꯏꯗꯅ ꯌꯥꯎꯒꯅꯤ ꯑꯣꯖꯥ꯫ ꯑꯩꯅ ꯂꯧꯒꯗꯕ ꯔꯣꯜꯁꯤꯕꯨ ꯍꯥꯏꯐꯦꯠꯇꯗꯤ ꯈꯪꯖꯅꯤꯡꯈ꯭ꯔꯦꯗ ꯑꯣꯖꯥ꯫ ꯁꯣꯝꯒꯤ ꯔꯣꯜꯁꯤ ꯑꯩ ꯍꯥꯏꯖꯒꯦ꯫ ꯑꯣꯖꯥꯒꯤ ꯔꯣꯜꯁꯤ ꯁꯨꯃꯥꯏꯅ ꯇꯧꯕꯅꯤ꯫ ꯅꯨꯄꯤ ꯃꯆꯥ ꯏꯟꯈꯠꯂꯛꯄꯤ ꯖꯥꯠꯁꯤ ꯑꯃꯠꯇ ꯍꯦꯛ ꯎꯕ ꯌꯥꯗꯕ, ꯀꯣꯏꯒꯗꯧꯒꯤꯗꯤ ꯍꯣꯠꯅꯕ, ꯄꯥꯈꯪ ꯑꯔꯤꯕ ꯑꯃꯈꯛꯀꯤ ꯔꯣꯜ ꯁꯥꯕꯤꯒꯗꯕ꯫ ꯏꯃꯥ ꯏꯄꯦꯝꯃ, ꯌꯥꯝ ꯄꯥꯝꯃꯤ ꯑꯣꯖꯥ ꯑꯗꯨꯗꯤ꯫ ꯑꯁ, ꯅꯪꯕꯨ ꯄꯥꯈꯪ ꯁꯥꯗꯣꯏꯅꯦ꯫ ꯍꯥꯏ, ꯏꯕꯦꯝꯃꯧ! ꯕꯥꯖꯤ꯫ ꯁꯦ, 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 ꯆꯥ ꯂꯣꯜꯂꯣ, ꯌꯥꯝ ꯍꯥꯎꯅ꯫ ꯁꯦ, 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 ꯅꯄꯥ ꯑꯩꯕꯨ ꯐꯤꯂꯝ ꯅꯦꯛꯄ ꯂꯥꯛꯏꯕ, ꯈꯪꯉꯕꯣ? ꯑꯣꯖꯥ, ꯆꯥꯛ ꯆꯥꯔꯒ ꯍꯜꯂꯣ꯫ ꯃꯩꯇꯩ ꯌꯦꯟ ꯊꯣꯡꯒꯦ꯫ ꯇꯧꯕꯤꯔꯣꯅꯨ, ꯇꯧꯕꯤꯔꯣꯅꯨ꯫ ꯑꯩꯁꯦ ꯑꯥꯔꯇꯤꯁ ꯑꯃꯅꯤ ꯈꯛꯇꯪꯁꯨ ꯃꯊꯪ ꯃꯊꯪ ꯎꯅꯔꯗꯧ ꯂꯩꯕ꯫ ꯑꯗꯨ ꯅꯣꯡꯃ ꯄꯨꯟꯅ ꯆꯥꯃꯤꯟꯅꯔꯕ꯭ꯔꯥ ꯍꯥꯏꯕꯗꯨꯅꯤ ꯑꯣꯖꯥ꯫ ꯑꯩ ꯌꯧꯖꯔꯨꯈꯤꯒꯦꯀꯣ꯫ ꯏꯃꯥ! ꯏꯃꯥ! ꯏꯆꯥ ꯂꯥꯛꯑꯦꯗꯅ꯫ ꯐꯔꯦ, ꯐꯔꯦ꯫ ꯂꯥꯛꯑꯣ, ꯂꯥꯛꯑꯣ꯫ ꯏꯃꯥ, ꯍꯛꯆꯥꯡ ꯀꯌꯥ ꯅꯨꯡꯉꯥꯏꯇꯕ꯭ꯔꯕ? ꯏꯃꯥ ꯀꯩꯁꯨ ꯇꯧꯗꯦꯗ꯫ ꯌꯨꯝꯁꯦ ꯃꯤ ꯑꯝꯇ ꯂꯩꯍꯧꯗꯗꯤ ꯅꯨꯡꯉꯥꯏꯇꯗꯅ ꯅꯪ ꯍꯜꯂꯛꯄ ꯉꯥꯏꯔꯝꯃꯤꯅꯦ꯫ ꯏꯃꯥ, ꯏꯃꯥꯅ ꯍꯦꯛ ꯍꯦꯛ ꯃꯁꯤ ꯃꯁꯤꯗ ꯎꯪ ꯎꯪ ꯂꯩꯕꯗꯣ ꯅꯆꯥꯁꯨ ꯎꯗꯕ ꯅꯠꯇꯦ꯫ ꯐꯅ ꯂꯩꯇꯦ ꯍꯥꯏꯗꯨꯅꯁꯨ ꯑꯋꯥꯕ ꯁꯨꯝ ꯂꯣꯠꯁꯤꯟꯗꯨꯅ ꯊꯝꯕ ꯍꯧꯅꯗꯦ꯫ ꯁꯦꯡꯅ ꯍꯥꯏꯌꯣꯕ, ꯏꯃꯥꯕꯨ ꯍꯛꯆꯥꯡ ꯅꯨꯡꯉꯥꯏꯇꯕ꯭ꯔꯕ? ꯅꯪꯅ ꯍꯦꯟꯖꯟꯅ ꯈꯟꯕꯁꯤꯅꯅꯦ, ꯏꯃꯥ ꯍꯛꯆꯥꯡ ꯀꯩꯁꯨ ꯇꯧꯗꯦꯕ꯫ ꯐꯔꯦꯁꯦ, ꯅꯅꯦ ꯊꯣꯏꯕꯤꯒꯤ ꯐꯤꯗꯣ ꯂꯣꯏꯔꯦ ꯍꯥꯏ꯫ ꯏꯃꯥ ꯑꯝꯇ ꯂꯧꯁꯜꯂꯨꯒꯦ꯫ ꯅꯪ ꯌꯨꯝꯗ ꯂꯩꯔꯝꯃꯨꯀꯣ꯫ ꯍꯣꯏ, ꯏꯃꯥ꯫ ꯂꯩꯔꯥꯡꯕꯤ, ꯅꯪꯅ ꯑꯁꯨꯝꯅ ꯎꯅꯁꯤ ꯍꯥꯏꯔꯛꯀꯅꯤ ꯍꯥꯏꯕꯁꯦ ꯅꯣꯡꯃꯇꯁꯨ ꯃꯅꯝꯗ ꯐꯥꯎꯈꯤꯗꯦ꯫ ꯅꯠꯇꯦ, ꯀꯔꯤ ꯂꯩꯔꯒꯦꯕ? ꯅꯪ ꯅꯆꯟꯕꯨ ꯋꯥꯔꯧꯕꯤꯒꯅꯨ꯫ ꯃꯇꯝ ꯈꯔꯗꯤ ꯁꯥꯔꯗ ꯅꯆꯟ ꯌꯥꯝ ꯂꯥꯟꯈ꯭ꯔꯦ꯫ ꯃꯗꯨꯒꯤꯗꯃꯛ ꯁꯥꯔꯅ ꯑꯩꯕꯨ ꯉꯥꯛꯄꯤꯌꯨ꯫ ꯍꯥꯏꯔꯤꯁꯤꯕꯨ, ꯅꯪꯅ ꯑꯩꯉꯣꯟꯗꯕꯨ ꯀꯔꯤ ꯂꯥꯟꯈ꯭ꯔꯒꯦꯅꯦ, ꯂꯩꯔꯥꯡꯕꯤ? ꯑꯁꯦꯡꯕꯅꯦ ꯁꯥꯔ, ꯑꯩꯒꯤ ꯅꯨꯡꯁꯤꯅꯖꯕ ꯀꯅꯥꯒꯨꯝꯕ ꯃꯤꯁꯛ ꯑꯃ ꯂꯩ꯫ ꯃꯍꯥꯛꯅ ꯑꯩꯕꯨ ꯌꯥꯝ ꯂꯥꯟ ꯂꯧꯈꯤꯗꯣꯔꯦ꯫ ꯃꯇꯨꯡꯗꯗꯤ ꯑꯩꯕꯨ ꯑꯃꯨꯛ ꯍꯟꯅ ꯎꯅꯒꯦ ꯈꯟꯕꯤꯔꯅꯨ꯫ ꯀꯔꯤꯅꯣ ꯅꯪ ꯍꯥꯏꯔꯤꯁꯤ, ꯂꯩꯔꯥꯡꯕꯤ? ꯑꯁꯦꯡꯕꯅꯤ ꯁꯥꯔ, ꯃꯇꯨꯡ ꯑꯃꯨꯛ ꯍꯟꯅ ꯑꯩꯕꯨ ꯎꯅꯒꯦ ꯈꯟꯕꯤꯔꯅꯨ꯫ ꯐꯔꯦ, ꯑꯩ ꯋꯥꯐꯝꯁꯦ ꯁꯥꯔꯗ ꯍꯥꯏꯅꯤꯡꯗꯅ ꯑꯩ ꯁꯥꯔꯕꯨ ꯀꯧꯕꯅꯤ꯫ ꯑꯩ ꯆꯠꯂꯨꯈꯤꯒꯦ꯫ ꯏꯔꯤꯜ ꯍꯥꯏꯔ ꯃꯌꯥꯝ ꯀꯟꯈ꯭ꯔꯦ꯫ ꯂꯦꯝꯅ ꯃꯥꯡꯍꯟꯕ ꯍꯧꯅꯗꯦ꯫ ꯀꯦꯁ ꯍꯥꯏꯔ ꯈꯨꯠꯃꯛꯅ ꯁꯨꯒꯗꯕꯅꯤ꯫ ꯑꯁ, ꯃꯁꯤ ꯑꯣꯁꯤꯁꯦ ꯂꯩꯃꯤꯟꯅꯗꯧ ꯇꯜꯂꯦꯗ, ꯏꯇꯥꯎ꯫ ꯀꯩꯗꯧꯔꯒꯦ ꯍꯥꯏꯁꯤꯕꯣ? ꯁꯦꯟ ꯈꯨꯈꯥꯏ ꯌꯥꯝ ꯃꯑꯣꯡ ꯇꯥꯗꯦꯅꯦ꯫ ꯀꯗꯥꯏꯗꯒꯤ ꯃꯑꯣꯡ ꯇꯥꯅꯤꯒꯦ, ꯏꯇꯥꯎ? ꯅꯨꯄꯤꯗꯤ ꯊꯣꯡꯒꯥꯟ ꯈꯨꯗꯤꯡ ꯑꯃꯃꯝ ꯊꯝꯃꯦ꯫ ꯀꯩꯗꯧꯔꯦ? ꯀꯩꯗꯧꯔꯦ? ꯅꯨꯄꯤꯁꯦ ꯃꯄꯥꯟꯗ ꯌꯥꯝ ꯆꯠꯂꯦ꯫ ꯂꯥꯎꯅꯦꯍꯦ! ꯀꯔꯤ ꯌꯦꯡ ꯂꯩꯔꯤꯅꯣ? ꯑꯁ, ꯇꯧꯔꯤꯁꯤ ꯌꯦꯡꯉꯨꯅꯦ, ꯏꯇꯥꯎ꯫ ꯅꯨꯄꯤꯅ ꯂꯣꯟꯅꯤꯡꯉꯤꯗꯤ ꯃꯄꯥꯡꯒꯜꯅ ꯃꯔꯣꯜ ꯑꯃ ꯁꯣꯜꯂꯤꯕ꯫ ꯂꯥꯎ, ꯑꯝꯇ ꯆꯠꯄꯤꯔꯨꯁꯤ ꯂꯥꯎ꯫ ꯉꯥꯏꯈꯣꯅꯦ ꯅꯪꯕꯣ꯫ ꯉꯥꯏꯈꯣ꯫ ꯉꯥꯏꯈꯣꯅꯦ ꯅꯪꯕꯣ꯫ ꯑꯩꯕꯨ ꯀꯤꯔꯤꯅꯣ? ꯏꯇꯥꯎ, ꯃꯅꯨꯡꯗ ꯍꯥꯞꯆꯜꯂꯣ꯫ ꯃꯀꯣꯛ ꯈꯨꯝꯖꯤꯜꯂꯣ꯫ ꯇꯥ ꯊꯣꯏꯕ, ꯀꯩꯗꯧꯔꯝꯃꯤꯅꯣ? ꯁꯨꯝ ꯐꯝꯃꯝꯕꯅꯤꯗ꯫ ꯑꯩꯁꯨ ꯇꯥ ꯊꯣꯏꯕꯅ ꯐꯥꯎꯔꯝꯒꯗꯕ ꯑꯋꯥꯕꯗꯣ ꯈꯪꯗꯕ ꯅꯠꯇꯦ꯫ ꯑꯗꯨ ꯇꯥ ꯊꯣꯏꯕ, ꯍꯦꯟꯖꯤꯟꯅꯁꯨ ꯈꯜꯂꯨꯔꯅꯨꯗ꯫ ꯑꯩꯁꯨ ꯂꯩꯔꯥꯡꯕꯤꯒꯤ ꯋꯥꯈꯜꯁꯦ ꯇꯁꯦꯡꯅ ꯉꯛꯇꯕ ꯉꯝꯗꯦ꯫ ꯊꯥꯗꯣꯏ, ꯃꯤ ꯑꯃꯅ ꯃꯁꯥꯒꯤ ꯌꯥꯏꯐꯅꯕ ꯌꯦꯡꯕꯕꯨ ꯋꯥꯔꯧꯐꯝ ꯊꯣꯛꯄ꯭ꯔꯅꯦ? ꯅꯠꯇꯦ, ꯅꯪꯕꯨ ꯀꯥꯏ ꯆꯠꯀꯦ ꯍꯥꯏꯅꯣ? ꯍꯣꯔꯦꯟ ꯅꯨꯃꯤꯗꯥꯡꯁꯦ ꯂꯩꯔꯥꯡꯕꯤꯗꯣ ꯊꯤꯜꯂꯛꯀꯅꯤ ꯍꯥꯏꯌꯦ꯫ ꯑꯗꯨꯒꯤ ꯃꯣꯏ ꯐꯥꯎꯕꯗꯪ ꯃꯣꯏ ꯄꯥꯕꯨꯡꯅ ꯂꯥꯛꯑꯣ ꯍꯥꯏꯔꯛꯄ꯫ ꯐꯔꯦ, ꯐꯔꯦ, ꯈꯔ ꯆꯠꯊꯣꯛꯎꯔꯣ꯫ ꯆꯠꯊꯣꯛꯎꯔꯣ, ꯆꯠꯂꯣ꯫ ꯑꯗꯨꯗꯤ ꯇꯥ ꯊꯣꯏꯕ, ꯑꯩ ꯑꯃꯨꯛ ꯆꯠꯂꯨꯈꯤꯒꯦꯀꯣ꯫ ꯆꯠꯂꯨꯔꯣ, ꯆꯠꯂꯨꯔꯣ꯫ So, range is minus 4% to 0. ꯁꯤ ꯇꯥꯔꯅꯤꯀꯣ? ꯑꯗꯨꯗꯤ ꯅꯪ ꯈꯪꯉꯅꯤꯀꯣ? ꯍꯥꯏ, ꯅꯪꯕꯨ ꯈꯪꯒꯗ꯭ꯔꯥ ꯍꯥꯏꯕꯅꯤꯅꯦ꯫ ꯀꯔꯤ ꯍꯥꯏꯕ, ꯑꯣꯖꯥ? ꯑꯩꯅ ꯇꯥꯛꯏꯕ ꯑꯪꯀꯁꯦ ꯈꯪꯒꯗ꯭ꯔꯥ ꯍꯥꯏꯕꯅꯤꯅꯦ꯫ ꯑꯗꯨꯒꯤꯗꯤ ꯀꯩꯝꯇ ꯋꯥꯔꯨꯅꯨꯗ ꯑꯣꯖꯥ꯫ ꯈꯪꯗ ꯈꯪꯗ꯭ꯔꯒꯁꯨ ꯍꯌꯦꯡꯁꯨ ꯑꯗꯨꯝ ꯂꯥꯛꯇꯧ ꯂꯩꯔꯁꯤꯕꯨ꯫ ꯍꯌꯦꯡ ꯑꯗꯨꯝ ꯇꯥꯛꯑꯁꯨ ꯌꯥꯏ ꯀꯩꯅꯣ ꯑꯣꯖꯥ꯫ ꯑꯁ, ꯇꯥꯛꯏꯉꯩꯁꯤꯗ ꯈꯔ ꯈꯔ ꯃꯨꯟꯅ ꯌꯦꯡꯍꯧꯔꯦ꯫ ꯅꯠꯇ꯭ꯔꯗꯤ ꯂꯦꯁꯟꯁꯤꯡꯁꯦ ꯂꯣꯏꯍꯧꯕ ꯅꯪꯉꯔꯣꯏꯕ꯫ ꯑꯗꯣ ꯑꯣꯖꯥ, ꯑꯩ ꯀꯩꯅꯣꯝꯇ ꯍꯪꯒꯦꯕ꯫ ꯑꯦ, ꯅꯪꯅ ꯈꯪꯅꯤꯡꯉꯤꯗꯣ ꯍꯦꯛꯇ ꯍꯪꯉꯨꯅꯦ꯫ ꯑꯩꯒꯤ ꯋꯥꯍꯪꯁꯤ ꯑꯣꯖꯥꯅ ꯑꯩꯉꯣꯟꯗ ꯁꯥꯎꯔꯛꯀꯗ꯭ꯔꯥ ꯈꯪꯗꯦꯗ꯫ ꯍꯥꯏ, ꯃꯍꯩꯔꯣꯏ ꯑꯃꯅ ꯃꯥꯒꯤ ꯈꯪꯗꯕ ꯍꯪꯕꯗꯅꯦ, ꯑꯣꯖꯥꯗꯨꯅ ꯀꯩꯗꯧꯅꯨꯡꯗ ꯁꯥꯎꯕ ꯍꯧꯅꯗꯦ ꯀꯣ꯫ ꯅꯪꯒꯤ ꯈꯪꯗꯕꯗꯨ ꯍꯦꯛꯇ ꯍꯪꯒꯗꯧꯅꯦ꯫ ꯍꯥꯏꯌꯣ, ꯀꯩꯅꯣ ꯅꯪꯅ ꯈꯪꯅꯤꯡꯉꯤꯕꯣ? ꯀꯩꯁꯨ ꯅꯠꯇꯦꯗ ꯑꯣꯖꯥ꯫ ꯑꯩꯅ ꯈꯪꯅꯤꯡꯉꯤꯗꯤ, ꯑꯣꯖꯥꯁꯦ ꯑꯩꯈꯣꯏꯗꯩꯗꯤ ꯆꯍꯤ ꯈꯔꯗꯤ ꯑꯗꯨꯝ ꯍꯜꯂꯝꯃꯅꯤ꯫ ꯑꯗꯨꯕꯨ ꯑꯉꯥꯡ ꯑꯗꯨꯝ ꯃꯥꯟ ꯂꯩꯌꯦꯕ꯫ ꯑꯗꯣ ꯑꯣꯖꯥꯕꯨ ꯀꯔꯝꯕ ꯀꯣꯁꯃꯦꯇꯤꯛ ꯇꯩꯒꯦꯕ ꯑꯣꯖꯥ? ꯍꯥꯏ, ꯄꯨꯔꯤꯔꯦ, ꯅꯪꯁꯤ ꯃꯔꯤ ꯃꯈꯣꯡ ꯁꯝꯅꯗꯕ ꯋꯥ ꯌꯥꯝ ꯉꯥꯡꯉꯤꯀꯣ꯫ ꯅꯪ ꯂꯥꯏꯔꯤꯛ ꯇꯥꯛꯄ꯭ꯔꯕꯨꯅꯦ? ꯑꯩꯁꯦ ꯁꯣꯅꯣ ꯆꯨꯔꯛꯇꯧ ꯃꯥꯜꯂꯦ꯫ ꯈꯪꯗꯦ ꯑꯣꯖꯥ, ꯃꯥꯏ ꯃꯤꯠ ꯅꯥꯟꯕ ꯀꯥꯏꯁꯦ ꯂꯩꯁꯥꯕꯤ ꯑꯩꯈꯣꯏꯗꯤ ꯑꯣꯟꯊꯣꯛꯅ ꯀꯜꯂꯛꯆꯈ꯭ꯔꯕ꯫ ꯃꯥꯏ ꯃꯤꯠꯁꯦ ꯃꯑꯣꯡ ꯃꯔꯤꯟ ꯍꯦꯛ ꯇꯥꯗꯕꯗꯅꯦ, ꯄꯥꯈꯪ ꯁꯣꯏꯅꯥꯎꯗꯒꯤ ꯍꯧꯔꯒ ꯑꯣꯖꯥ ꯍꯣꯏꯒꯨꯝꯕ ꯄꯥꯈꯪ ꯑꯔꯤꯕꯅ ꯐꯥꯎꯅꯦ ꯍꯟꯅ ꯌꯦꯡꯕꯤꯔꯛꯇꯣꯏ ꯅꯠꯇꯦꯃꯤ ꯑꯣꯖꯥ꯫ ꯍꯦ, ꯍꯦ, ꯉꯁꯤꯒꯤꯗꯤ ꯁ꯭ꯋꯥꯏꯗ ꯂꯣꯏꯁꯤꯜꯂꯁꯤ꯫ ꯑꯩ ꯏꯁꯥꯁꯦ ꯄꯨꯈ꯭ꯔꯤꯗ ꯑꯃꯨꯛꯇ ꯇꯤꯡꯉꯨꯈꯤꯒꯦ꯫ ꯀꯔꯤ ꯑꯉꯥꯡꯅꯣ ꯈꯪꯗꯦꯅꯦ꯫ ꯍꯩ, ꯆꯠꯂꯣꯀꯣ꯫ ꯑꯩꯈꯣꯏ ꯑꯣꯖꯥꯁꯤꯕꯨ ꯉꯥꯎꯔꯖꯥꯠꯂꯅꯦ? ꯏꯪꯈ꯭ꯔꯀꯥꯟꯁꯤꯗꯕꯨ ꯄꯨꯈ꯭ꯔꯤꯗ ꯇꯤꯡꯉꯨꯒꯦ ꯁꯤꯕꯣ? ꯍꯩꯁ, ꯏꯔꯥꯛꯅꯔꯝꯗꯅꯕ ꯑꯩ ꯑꯝꯇ ꯌꯦꯡꯕꯤꯔꯨꯈꯤꯒꯦ꯫ ꯂꯩꯔꯥꯡꯕꯤ, ꯄꯥꯕꯨꯡꯅ ꯍꯥꯏꯕꯕꯨ ꯍꯌꯦꯡꯁꯦ ꯋꯥꯔꯦꯞꯅꯕ ꯂꯥꯛꯑꯅꯤ ꯍꯥꯏꯌꯦ꯫ ꯈꯪꯗ꯭ꯔꯦꯗ ꯊꯥꯗꯣꯏ, ꯑꯩ ꯀꯔꯤ ꯍꯥꯏꯒꯗꯕꯅꯣ ꯍꯥꯏꯐꯝ ꯑꯝꯇ ꯈꯪꯗ꯭ꯔꯦ꯫ ꯂꯩꯔꯥꯡꯕꯤ, ꯑꯩꯗꯤ ꯇꯥ ꯊꯣꯏꯕꯒꯤ ꯃꯇꯧꯗꯣ ꯌꯦꯡꯕ ꯌꯥꯝ ꯅꯨꯡꯉꯥꯏꯇꯦ꯫ ꯅꯍꯥꯟꯁꯨ ꯃꯥꯒ ꯊꯦꯡꯅꯩꯌꯦ꯫ ꯅꯪꯒꯤ ꯃꯔꯝꯗ ꯊꯃꯣꯏ ꯁꯣꯛꯄ ꯋꯥꯔꯤ ꯀꯌꯥ ꯑꯃ ꯂꯤꯔꯝꯃꯤ꯫ ꯇꯥ ꯊꯣꯏꯕꯅ ꯅꯪꯕꯨꯗꯤ ꯊꯃꯣꯏ ꯁꯦꯡꯅ ꯅꯨꯡꯁꯤꯖꯕ ꯖꯥꯠꯅꯤꯀꯣ꯫ ꯑꯗꯣ ꯑꯩꯅꯗꯤ ꯇꯥ ꯊꯣꯏꯕꯕꯨ ꯀꯔꯤꯝꯇ ꯅꯨꯡꯁꯤꯔꯝꯃꯣꯏꯗꯕ ꯃꯥꯟꯕ꯭ꯔꯣ? ꯍꯥ? ꯃꯥꯟꯕ꯭ꯔꯣ? ꯂꯩꯔꯥꯡꯕꯤ꯫ ꯍꯧꯖꯤꯛꯇꯤ ꯅꯈꯣꯏ ꯃꯌꯥꯝꯅ ꯍꯥꯏꯕꯅ ꯂꯣꯏꯅ ꯆꯨꯝꯂꯅꯤ꯫ ꯑꯩꯅ ꯇꯥ ꯊꯣꯏꯕꯕꯨ ꯀꯌꯥꯒꯤ ꯃꯇꯤꯛ ꯅꯨꯡꯁꯤꯖꯩ ꯍꯥꯏꯕꯁꯦ ꯅꯈꯣꯏ ꯃꯌꯥꯝꯒꯤ ꯃꯃꯥꯡꯗ ꯅꯣꯡꯃ ꯎꯠꯄ ꯉꯝꯕ ꯑꯣꯏꯖꯒꯦꯀꯣ, ꯊꯥꯊꯣꯏ꯫ ꯍꯟꯗꯛꯀꯤ ꯃꯄꯣꯛꯁꯤꯃꯗꯤ ꯑꯩꯒꯤ ꯄꯨꯟꯁꯤꯁꯦ ꯄꯣꯂꯣꯏꯗ ꯀꯔꯤꯁꯨ ꯐꯖꯕ ꯍꯥꯏꯕꯗꯣ ꯑꯣꯏꯔꯔꯣꯏ, ꯊꯥꯊꯣꯏ꯫ ꯂꯩꯔꯥꯡꯕꯤ, ꯐꯔꯦꯁꯦ꯫ ꯍꯧꯈ꯭ꯔꯕꯗꯤ ꯍꯧꯈ꯭ꯔꯁꯅꯨ꯫ ꯍꯧꯖꯤꯛꯇꯤ ꯅꯪꯒꯤ ꯑꯅꯧꯕ ꯄꯨꯟꯁꯤꯗꯨꯒꯤꯗꯃꯛ ꯌꯥꯏꯐꯅꯕ ꯑꯣꯏꯅ ꯈꯜꯂꯁꯦ꯫ ꯃꯤꯑꯣꯏꯕꯒꯤ ꯄꯨꯟꯁꯤꯕꯨ ꯀꯅꯥꯅ ꯇꯝꯕ ꯉꯝꯒꯦ? ꯊꯥꯗꯣꯏ꯫ ꯏꯃꯥ, ꯍꯛꯆꯥꯡ ꯅꯨꯡꯉꯥꯏꯇ꯭ꯔꯕꯣ ꯇꯧꯔꯤꯁꯤꯕꯣ? ꯍꯦ, ꯏꯃꯥ ꯀꯩꯁꯨ ꯇꯧꯗꯦꯗ꯫ ꯅꯨꯡꯉꯥꯏꯇ꯭ꯔꯗꯤ ꯀꯣꯛ ꯍꯦꯛꯇ ꯍꯥꯏꯌꯨ, ꯀꯩꯗꯧꯔꯒꯦ ꯏꯃꯥ? ꯑꯉꯥꯎꯕꯁꯤꯃ, ꯅꯪꯅ ꯄꯥꯈꯠꯃꯟꯕꯁꯤꯗ꯫ ꯅꯠꯇꯦ, ꯅꯪꯅ ꯍꯟꯗꯛ ꯃꯄꯥꯟ ꯂꯝꯗ ꯏꯟꯇꯔꯚ꯭ꯌꯨ ꯑꯃ ꯌꯥꯎꯔꯨꯅꯤ ꯍꯥꯏꯕꯗꯨꯕꯨ ꯀꯔꯝ ꯀꯥꯟꯗꯅꯣ? ꯏꯃꯥ, ꯃꯊꯪ ꯊꯥꯁꯤꯗꯗꯤ ꯁꯣꯏꯗꯅ ꯆꯠꯂꯅꯤ꯫ ꯑꯣ, ꯐꯔꯦ ꯐꯔꯦ, ꯆꯠꯇ ꯌꯥꯗꯕꯅꯤ꯫ ꯌꯦꯡꯉꯨ, ꯍꯣꯠꯅꯕ ꯀꯟꯕ ꯍꯥꯏꯕꯁꯤꯅꯅꯦ, ꯄꯨꯟꯁꯤꯒꯤ ꯃꯥꯏ ꯄꯥꯛꯅꯕ ꯑꯁꯦꯡꯕ ꯄꯥꯝꯕꯩ ꯑꯃꯅꯤ꯫ ꯏꯆꯥꯒꯤꯗꯃꯛ ꯅꯃꯥ ꯑꯩ ꯂꯩꯔꯤ꯫ ꯀꯩꯗꯧꯅꯨꯡꯗ ꯅꯪ ꯅꯤꯡꯍꯟꯅꯕ ꯍꯥꯏꯕꯗꯨ ꯌꯥꯗꯦꯀꯣ꯫ ꯏꯃꯥ꯫ ꯐꯔꯦ ꯐꯔꯦ, ꯏꯃꯥꯅꯅꯦ ꯅꯪꯒꯤ ꯆꯥꯛ ꯊꯤꯔꯝꯃꯕꯅꯤ꯫ ꯂꯥꯛꯑꯣ ꯂꯥꯛꯑꯣ, ꯆꯥꯊꯣꯛꯑꯣ ꯂꯥꯛꯑꯣ꯫ ꯑꯁ, ꯂꯩꯔꯥꯡꯕꯤ ꯑꯩꯒꯤ ꯁꯛꯁꯤꯗꯅꯤꯅꯦ ꯑꯣ ꯁꯤ ꯃꯨꯅꯥꯅ ꯉꯥꯎꯔꯤꯁꯦ꯫ ꯑꯩ ꯉꯁꯤꯗꯤ ꯃꯉꯣꯟꯗ ꯋꯥ ꯈꯔ ꯍꯥꯏꯗ ꯌꯥꯗꯦ꯫ ꯀꯔꯤ ꯋꯥꯅꯣ ꯅꯪ ꯍꯥꯏꯅꯤꯡꯉꯤꯕꯣ? ꯍꯩꯃꯥ, ꯂꯥꯛꯑꯦ ꯍꯥꯏꯕꯒꯤ ꯁꯤꯒꯅꯦꯜꯒ ꯑꯃꯠꯇ ꯄꯤꯔꯛꯇꯦꯅ꯫ ꯏꯁꯥꯒꯤ ꯌꯨꯝꯗ ꯀ꯭ꯋꯥꯇꯔꯗ ꯆꯪꯉꯛꯄꯕꯨ ꯁꯤꯒꯅꯦꯜ ꯃꯊꯧ ꯇꯥꯔꯤꯕ꯭ꯔꯣ? ꯀꯔꯤ ꯋꯥꯅꯣ ꯅꯪ ꯍꯥꯏꯅꯤꯡꯉꯤꯕꯣ? ꯍꯧꯖꯤꯛꯇꯤ ꯑꯩ ꯂꯩꯔꯕꯅꯤꯅ ꯉꯥꯎꯁꯤꯟꯅꯕ ꯌꯥꯔꯔꯣꯏꯀꯣ꯫ ꯀꯗꯥꯏꯗꯩꯅꯣꯗ? ꯉꯥꯎꯁꯤꯟꯅꯗ꯭ꯔꯦꯗ꯫ ꯅꯪꯅ ꯑꯗꯨ ꯍꯥꯏꯔꯛꯀꯅꯦꯁꯦ ꯉꯁꯥꯏ ꯑꯩꯅ ꯈꯪꯈ꯭ꯔꯕꯅꯤ꯫ ꯅꯪ ꯂꯩꯕꯗꯒꯤꯗꯤ ꯑꯩ ꯀꯅꯥꯝꯇ ꯍꯟꯅ ꯌꯦꯡꯖꯗ꯭ꯔꯦꯀꯣ꯫ ꯅꯇꯥ ꯇꯧꯅꯨ ꯇꯥꯃꯨꯅꯥꯟ꯫ ꯄꯥꯎ ꯖꯥꯠ ꯖꯥꯠ ꯌꯥꯝ ꯇꯥꯏꯀꯣ꯫ ꯀꯅꯥꯅ ꯀꯔꯤ ꯍꯥꯏꯖꯤꯜꯂꯒꯦ ꯅꯉꯣꯟꯗ? ꯑꯩ ꯂꯣꯏꯅ ꯈꯪꯉꯤ꯫ ꯑꯗꯨꯃꯥꯏꯅ ꯁꯨꯝ ꯇꯧꯔꯗꯤꯅꯦ, ꯑꯩ ꯐꯠ ꯂꯥꯎꯅ ꯆꯠꯈꯤꯅꯤꯀꯣ꯫ ꯉꯥꯏꯈꯣꯍꯦ, ꯃꯤꯒꯤ ꯃꯋꯥ ꯄꯪꯂꯧ ꯂꯧꯔꯨꯅꯨ꯫ ꯑꯩ ꯍꯧꯖꯤꯛꯇꯤ ꯏ ꯌꯥꯝꯅ ꯍꯜꯂꯕꯅꯦ꯫ ꯇꯥꯃꯨꯅꯥꯟ, ꯏꯊꯛꯇ ꯏꯆꯦ ꯀꯌꯥ ꯂꯩꯒꯦꯁꯨ ꯈꯪꯖꯗꯦ꯫ ꯑꯩꯅ ꯑꯇꯣꯝꯕꯤꯅꯤ ꯍꯥꯏꯕꯁꯤꯃꯗꯤ ꯏꯁꯥꯅ ꯈꯪꯖꯩ꯫ ꯑꯗꯣ ꯑꯇꯣꯝꯕꯤꯁꯦ ꯑꯩꯅ ꯑꯔꯣꯏꯕ ꯑꯇꯣꯝꯕꯤ ꯑꯣꯏꯍꯟꯕꯤꯌꯨꯀꯣ꯫ ꯑꯗꯨꯗꯤ ꯌꯥꯔꯣꯏꯍꯦ꯫ ꯀꯩꯕ ꯇꯥꯃꯨꯅꯥꯟ? ꯑꯇꯣꯞꯄ ꯑꯇꯣꯝꯕꯤ ꯑꯃ ꯄꯨꯁꯤꯜꯂꯛꯄ ꯌꯥꯔꯔꯣꯏ ꯍꯥꯏꯕ꯫ ꯅꯪꯅ ꯏꯇꯣꯟ ꯇꯣꯜꯂꯦꯕ꯫ ꯑꯇꯩ ꯂꯥꯏꯔꯤ, ꯆꯥꯛ ꯂꯣꯏꯔꯕꯣ? ꯀꯩ ꯏꯟꯖꯥꯡ ꯊꯣꯡꯕ? ꯉꯥꯐꯛ ꯈꯔ ꯊꯤꯜꯂꯛꯑꯝꯃꯦ, ꯑꯗꯨ ꯊꯣꯡꯉꯕꯅꯦ꯫ ꯀꯔꯤ? ꯉꯥꯐꯛ? ꯏꯃꯥꯏ, ꯑꯩ ꯆꯥꯅꯤꯡ ꯆꯥꯅꯤꯡ ꯂꯩꯔꯝꯃꯤꯅꯦ꯫ ꯃꯌꯥꯝ ꯆꯥꯒꯦ꯫ ꯂꯥꯎ, ꯆꯥꯔꯨ ꯂꯥꯎ꯫ ꯇꯥꯃꯣ, ꯑꯩꯈꯣꯏ ꯃꯥꯗꯤ? ꯍꯧꯖꯤꯛꯇ ꯀꯩꯊꯦꯜ ꯆꯠꯈ꯭ꯔꯤꯗꯨꯗꯤ꯫ ꯑꯩꯗꯤ ꯃꯁꯤ ꯅꯨꯄꯤꯁꯦ ꯏ ꯀꯥꯔꯛꯄ ꯁꯣꯏꯔꯣꯏꯁꯦ꯫ ꯍꯦ, ꯀꯩꯗꯧꯔꯒꯦꯅꯦ ꯍꯥꯏꯁꯤꯕꯣ? ꯑꯣ, ꯉꯁꯤꯁꯦ ꯇꯨꯏꯁꯟ ꯊꯥ ꯐꯥꯔꯦ꯫ ꯁꯦꯜ ꯄꯤꯔꯝꯃꯣ ꯍꯥꯏꯔꯒ ꯑꯃꯠꯇ ꯄꯤꯔꯝꯗꯦꯕꯁꯦ꯫ ꯑꯗꯨꯗꯤ ꯍꯌꯦꯡ ꯑꯣꯏꯅ ꯄꯤꯔꯣꯗꯅ꯫ ꯅꯣꯏ ꯑꯣꯖꯥꯗꯨꯁꯨꯅꯦ, ꯁꯦꯟ ꯊꯧꯕꯗꯤ ꯑꯣꯟꯊꯣꯛꯅ ꯀꯜꯂꯤ꯫ ꯑꯣ, ꯃꯤ ꯂꯩꯇꯗꯅ ꯇꯧꯔꯤꯅꯦ꯫ ꯂꯥꯜꯂꯤꯁꯤꯗꯤꯅꯦ, ꯊꯥ ꯐꯥꯔꯒ ꯁꯦꯜ ꯄꯤꯅꯤ ꯈꯪꯗ꯭ꯔꯤꯕ ꯑꯩꯈꯣꯏ ꯏꯃꯨꯡꯁꯤꯅꯦ꯫ ꯍꯌꯦꯡ ꯁꯣꯏꯗꯅ ꯄꯤꯔꯒꯦ ꯍꯥꯏꯌꯨꯅꯦ꯫ ꯍꯌꯦꯡ ꯄꯨꯡ ꯉꯥꯏꯕꯗ ꯃꯥ ꯀꯩꯁꯨ ꯁꯤꯗꯧ ꯅꯠꯇꯦ꯫ ꯑꯩꯕꯨ ꯑꯉꯥꯡ ꯃꯆꯥꯗꯧꯅ ꯁꯦꯜꯗꯤ ꯄꯤꯗꯅ ꯇꯨꯏꯁꯟ ꯆꯠꯂꯣ ꯀꯥꯏꯅ꯫ ꯁꯨꯡꯆꯠ ꯍꯦꯛ ꯆꯠꯂꯣꯏ, ꯆꯠꯂꯣꯏ ꯍꯥꯏꯁꯤꯅꯤ ꯑꯩ꯫ ꯑꯣ, ꯅꯪꯅ ꯅꯨꯡꯉꯥꯏꯇ꯭ꯔꯗꯤ ꯉꯁꯤꯗꯤ ꯂꯦꯞꯀꯦ ꯂꯦꯞꯄꯣ꯫ ꯉꯁꯤꯗꯤ ꯑꯦꯛꯖꯥꯝꯒꯤ ꯑꯔꯨ ꯑꯔꯨꯕ ꯃꯌꯥꯝ ꯑꯃꯁꯨ ꯇꯥꯛꯀꯅꯤ ꯍꯥꯏꯍꯧꯕꯅꯦ꯫ ꯍꯌꯦꯡ ꯑꯦꯛꯖꯥꯝ ꯐꯦꯜ ꯑꯣꯏꯔꯒꯅꯦ, ꯑꯩꯉꯣꯟꯗꯒ ꯇꯥꯏꯅꯔꯛꯑꯗꯤ ꯅꯨꯡꯉꯥꯏꯔꯣꯏ ꯍꯥꯏꯁꯤꯅꯤ꯫ ꯏꯃꯥ ꯏꯄꯦꯝꯃ, ꯃꯁꯤꯒꯤ ꯑꯉꯥꯡꯁꯤ ꯁꯦꯟ ꯈꯨꯊꯧ ꯂꯥꯛꯊꯧꯁꯤꯗꯤꯅꯦ꯫ ꯏꯃꯥꯟꯅꯕꯤ ꯃꯌꯥꯝꯅ ꯇ꯭ꯌꯨꯁꯟ ꯐꯤ ꯄꯤꯅꯤꯡꯗꯗꯅ ꯂꯥꯛꯇ꯭ꯔꯤꯅꯦ ꯍꯥꯏꯔꯝꯃꯅꯤꯕꯁꯦ꯫ ꯉꯁꯤ ꯑꯩ ꯁꯤꯒꯤꯅꯤ ꯍꯥꯏꯁꯤꯅꯤ ꯑꯩ꯫ ꯍꯦ, ꯑꯩ ꯄꯤꯒꯦ, ꯉꯥꯏꯈꯣꯅꯦ꯫ ꯂꯩꯀꯥꯏ ꯋꯥꯊꯣꯛ ꯑꯣꯏꯗ꯭ꯔꯤꯉꯩꯅꯦ, ꯅꯪꯒꯤ ꯇ꯭ꯌꯨꯁꯟ ꯐꯤꯗꯣ ꯃꯗꯨꯗ ꯄꯨꯈ꯭ꯔꯣ꯫ ꯑꯩꯒꯤ ꯃꯣꯟ ꯃꯈꯥꯗꯅꯦ ꯕꯦꯒ ꯂꯩꯍꯧꯕꯅꯤ, ꯑꯗꯨꯗꯩ ꯂꯧꯊꯣꯛꯑꯒ ꯄꯤꯈ꯭ꯔꯣ꯫ ꯄꯥꯈꯪ ꯑꯣꯏ ꯑꯣꯏꯅ ꯑꯁꯨꯛ ꯌꯥꯝ ꯄꯤꯅꯤꯡꯗ꯭ꯔꯤꯁꯤꯅꯗꯤ ꯍꯌꯦꯡ ꯅꯨꯄꯤꯒ ꯊꯤꯔꯗꯤ ꯄꯤꯅꯤꯡꯗꯣꯔꯤꯅꯦ꯫ ꯑꯣꯖꯥ! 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 ꯍꯩꯃꯥ, ꯄꯨꯔꯤꯔꯩ! ꯏꯅꯦ! ꯁꯤꯗ ꯂꯥꯛꯑꯣ꯫ ꯀꯔꯤ ꯂꯩꯔꯒꯦ ꯅꯪꯕꯣ? ꯏꯅꯦ, ꯇ꯭ꯌꯨꯁꯟ ꯐꯤ ꯄꯤꯔꯝꯒꯦ ꯇꯧꯕꯅꯦ꯫ ꯑꯣꯍꯣ꯫ ꯑꯩꯈꯣꯏ ꯑꯣꯖꯥꯕꯨ ꯂꯩꯈꯤꯗꯕ꯭ꯔꯣ? ꯍꯩꯃꯥ, ꯍꯥꯏ, ꯃꯥꯗꯤꯅꯦ, ꯑꯃꯨꯔꯩꯒ ꯀꯗꯥꯏꯗꯅꯣꯝ ꯆꯠꯀꯅꯤ ꯆꯠꯈꯤꯕꯅꯤ꯫ ꯑꯗꯣ ꯏꯅꯦ, ꯑꯣꯖꯥꯗꯣ ꯃꯐꯤ ꯃꯔꯣꯟꯒ ꯅꯥꯟꯈꯤꯕ꯭ꯔꯣ? ꯍꯩꯃꯥ, ꯏꯅꯦꯗꯤ ꯊꯕꯛ ꯑꯃ ꯆꯠꯂꯨꯒꯦ ꯍꯥꯏꯔꯝꯕꯗꯨꯗꯅꯦ ꯇꯥꯍꯧꯔꯤꯕ꯫ ꯃꯐꯤ ꯃꯔꯣꯟꯒꯗꯤ ꯎꯍꯧꯗꯦꯍꯦ ꯎꯔꯤꯔꯩ꯫ ꯑꯗꯣ ꯏꯅꯦ, ꯃꯥꯏꯗꯣ ꯅꯨꯄꯤ ꯎꯅꯕ ꯁꯣꯏꯗꯅ ꯑꯣꯏꯔꯝꯒꯅꯤ꯫ ꯍꯦꯔꯥ ꯎꯔꯤꯔꯩ, ꯅꯪꯅ ꯉꯥꯡꯕꯁꯤꯃꯅꯦ, ꯅꯈꯣꯏ ꯑꯣꯖꯥꯕꯨ ꯀꯗꯥꯏꯗꯩ ꯅꯨꯄꯤꯅꯣꯗ? ꯈꯪꯗꯦ ꯏꯅꯦ, ꯑꯩꯒꯤ ꯋꯥꯗꯤꯅꯦ, ꯏꯅꯦꯁꯦ ꯋꯥꯕ ꯌꯥꯕꯁꯨ ꯋꯥꯔꯒ ꯂꯥꯛꯑꯦ꯫ ꯍꯌꯦꯡ ꯏꯅꯦꯕꯨ ꯅꯨꯡꯁꯤꯕꯤꯒꯗꯕ, ꯏꯅꯦꯕꯨꯁꯨ ꯃꯨꯟꯅ ꯈꯪꯕꯤꯕ, ꯍꯥꯏꯗꯤ ꯑꯩꯈꯣꯏꯒꯨꯝꯕꯤ ꯅꯃꯧ ꯅꯨꯄꯤ ꯑꯃꯗꯤ ꯂꯧꯍꯧꯕꯅꯗꯤ ꯐꯅꯤꯀꯣ ꯏꯅꯦ꯫ ꯈꯪꯗꯦꯗ ꯎꯔꯤꯔꯩ, ꯑꯩꯈꯣꯏꯅ ꯂꯩꯔꯤꯕ ꯃꯇꯧꯁꯤꯗꯕꯨ ꯏꯃꯧꯒ ꯈꯜꯂꯨꯕ ꯍꯥꯏꯕꯗꯨꯗꯤꯅꯦ, ꯃꯤꯅ ꯅꯣꯛꯅꯗꯅ ꯇꯣꯛꯀꯅꯤꯗ꯫ ꯑꯗꯣ ꯅꯣꯛꯅꯕ ꯃꯤꯗ ꯍꯥꯏꯗ꯭ꯔꯒ ꯂꯣꯏꯔꯦꯗ ꯏꯅꯦ꯫ ꯅꯣꯛꯅꯔꯣꯏꯗꯕ ꯍꯥꯏꯗꯤ ꯑꯩꯈꯣꯏꯒꯨꯝꯕꯤꯗ ꯀꯣꯛ ꯍꯥꯏꯔ ꯂꯣꯏꯔꯦꯗ꯫ ꯏꯃꯥ, ꯍꯣꯏ, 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 ꯍꯣꯏ꯫ ꯍꯌꯦꯡꯅꯦ, ꯅꯈꯣꯏ ꯑꯣꯖꯥꯒꯤ ꯅꯨꯄꯤ ꯊꯤꯕꯒꯤ ꯃꯇꯥꯡꯁꯦ ꯅꯉꯣꯟꯗ ꯍꯦꯛ ꯇꯥꯟꯅꯔꯝꯕ ꯍꯥꯏꯗꯨꯅꯤ ꯎꯔꯤꯔꯩ꯫ ꯑꯗꯨꯕꯨ ꯍꯦꯛ ꯀꯥꯎꯗ꯭ꯔꯗꯤ ꯏꯅꯦꯒꯤ ꯄꯨꯟꯁꯤꯗꯣ ꯑꯃꯨꯛ ꯍꯟꯅ ꯋꯥꯕꯩ ꯋꯥ ꯂꯩꯇ꯭ꯔꯦ꯫ ꯁꯦ ꯏꯅꯦ, ꯑꯣꯖꯥꯒꯤ ꯐꯤꯅꯤ꯫ ꯑꯗꯣ ꯑꯩ ꯆꯠꯂꯒꯦ꯫ ꯑꯗꯣ ꯏꯅꯦ, ꯀꯥꯎꯖꯅꯨꯀꯣ, ꯋꯥꯖꯅꯤ꯫ ꯀꯌꯥꯗ ꯃꯉꯥꯎ ꯊꯤꯔꯕ ꯑꯉꯥꯡꯅꯣꯅꯦ ꯁꯤ꯫ ꯏꯃꯥꯎ, ꯅꯪ ꯇꯧꯕ ꯃꯥꯂꯤꯁꯁꯤ ꯅꯨꯡꯉꯥꯏꯍꯦ꯫ ꯅꯇꯩꯃ ꯍꯣꯏꯗꯤ ꯍꯩꯇꯦ, ꯆꯥꯡ ꯅꯝꯕ ꯍꯩꯇꯦ꯫ ꯅꯪ ꯃꯥꯂꯤꯁꯀꯤ ꯇ꯭ꯔꯦꯅꯤꯡꯁꯤ ꯀꯗꯥꯏ ꯇꯧꯔꯤ? ꯑꯩꯈꯣꯏ ꯁꯥꯔꯁꯤ ꯁꯥꯔꯗ ꯁꯨꯝ ꯇꯧꯕꯗ ꯍꯩꯔꯕ꯫ ꯍꯩꯒꯗꯕꯅꯤ꯫ ꯍꯩꯖꯤꯟꯕꯗꯅꯦ ꯀꯥꯟꯅꯕ ꯁꯤꯟꯐꯝꯅꯤ꯫ ꯑꯗꯨ ꯁꯥꯔ, ꯑꯩ ꯀꯩꯅꯣꯝꯇ ꯍꯪꯖꯒꯦ꯫ ꯀꯩꯅꯣ? ꯁꯥꯔꯅ ꯄꯣꯁꯇꯤꯡ ꯇꯥꯕ ꯃꯐꯝ ꯈꯨꯗꯤꯡꯃꯛꯇ ꯁꯥꯔꯅ ꯅꯨꯡꯁꯤꯕꯤꯗꯨꯅ ꯑꯩꯕꯨ ꯑꯗꯨꯝ ꯄꯨꯕꯤ꯫ ꯑꯗꯨ ꯀꯩꯗꯧꯔꯕ? ꯑꯇꯣꯞꯄꯗ ꯇ꯭ꯔꯥꯟꯁꯐꯔ ꯆꯠꯅꯤꯡꯉꯦ ꯁꯤꯔꯣ? ꯑꯦ, ꯅꯠꯆꯗꯦ ꯁꯥꯔ꯫ ꯁꯥꯔ, ꯑꯩꯅ ꯁꯨꯝ ꯈꯪꯖꯕꯗ ꯁꯥꯔꯒꯤ ꯏꯇꯩꯃꯁꯤ ꯐꯅꯗꯤ ꯌꯥꯝꯃꯦ꯫ ꯑꯩꯅ ꯊꯕꯛ ꯆꯪꯕ ꯅꯧꯔꯤꯀꯥꯟꯗ ꯋꯥꯉꯨꯗ ꯂꯩꯍꯧꯕ ꯁꯥꯔꯒꯤ ꯏꯇꯩꯃꯗꯨꯕꯨ ꯀꯃꯥꯏ ꯂꯩꯔꯝꯕꯅꯣ? ꯑꯦ, ꯑꯄꯪ, ꯑꯩꯅ ꯁꯥꯕꯤꯔꯕ ꯌꯨꯝꯗꯨꯗ ꯑꯗꯨꯝ ꯂꯩꯔꯝꯒꯅꯤ ꯀꯩꯅꯣ꯫ ꯑꯗꯨ ꯁꯥꯔ, ꯏꯇꯩꯃ ꯃꯌꯥꯝꯁꯤ ꯀꯔꯝꯕꯅ ꯅꯨꯡꯁꯤ? ꯂꯣꯏ ꯅꯨꯡꯁꯤꯗ꯫ ꯅꯨꯡꯁꯤꯕꯗꯨꯅꯕꯨ ꯂꯧꯔꯤꯅꯤ ꯀꯩꯅꯣ꯫ ꯑꯩ ꯃꯄꯣꯛꯁꯦ ꯅꯨꯄꯤꯅ ꯌꯥꯝ ꯌꯥꯕ ꯃꯄꯣꯛꯅꯤ꯫ ꯂꯥꯏꯗ ꯍꯥꯏꯔꯒ ꯀ꯭ꯔꯤꯁꯅꯒꯨꯝꯖꯥꯠꯅꯤ꯫ ꯑꯩ ꯇꯣꯝꯅꯥꯎ, ꯅꯣꯏ ꯏꯕꯦꯝꯃꯗꯨ ꯍꯌꯦꯡ ꯂꯝꯕꯤ ꯂꯝꯍꯥꯡ ꯊꯦꯡꯅꯕꯗ ꯈꯪꯅꯔꯔꯣꯏ꯫ ꯁꯛꯈꯪ ꯃꯥꯏꯈꯪꯅꯅꯕ ꯁꯤꯗ ꯑꯝꯇ ꯄꯣꯔꯛꯎꯗꯅ꯫ ꯑꯦ, ꯀꯥꯏꯗꯩꯅꯣꯗ? ꯑꯩꯈꯣꯏ ꯅꯨꯄꯤꯗꯤ ꯌꯥꯔꯣꯏ ꯁꯥꯔ꯫ ꯏꯀꯥꯏ ꯊꯤꯒꯟꯈ꯭ꯔꯖꯥꯠꯅꯤꯗ꯫ ꯌꯨꯝꯗ ꯏꯃꯥꯟꯅꯕ ꯑꯝꯇ ꯂꯥꯛꯄ ꯌꯥꯕ ꯅꯠꯇꯦ꯫ ꯑꯝꯇ ꯂꯣꯠꯈꯤꯅꯦꯕ꯫ ꯊꯤꯕꯗ ꯈꯪꯕꯖꯥꯠ ꯅꯠꯇꯦ꯫ ꯑꯣ, ꯐꯔꯦ, ꯐꯔꯦ, ꯐꯔꯦ꯫ ꯏꯆꯟꯅꯒꯤ ꯌꯦꯟ ꯊꯣꯡꯕꯗꯣ ꯃꯁꯜ ꯈꯜꯂꯒ ꯅꯇꯩꯃꯩ ꯈꯔ ꯄꯤꯔꯁꯨ꯫ ꯍꯣꯏ, ꯁꯥꯔ꯫ ꯅꯕꯨꯛꯇꯤ ꯄꯪꯐ ꯃꯐꯕ ꯑꯉꯥꯡꯅꯤ꯫ ꯏꯇꯩꯃ, ꯍꯣꯏ, ꯏꯇꯩꯃꯧ꯫ ꯍꯩꯃꯥ, ꯇꯣꯝꯅꯥꯎ꯫ ꯀꯩ ꯂꯩꯒꯦ ꯅꯪꯕꯣ? ꯆꯪꯉꯣ ꯂꯥꯛꯑꯣ꯫ ꯌꯦꯡꯕꯤꯔꯝꯃꯤꯗꯨꯕꯨ? ꯑꯉꯥꯡ ꯅꯣꯏꯅꯒ ꯌꯦꯡꯕ ꯌꯥꯕ ꯄꯣꯠ ꯅꯠꯇꯦ꯫ ꯏꯇꯩꯃ, ꯑꯩꯈꯣꯏꯁꯨ ꯑꯉꯥꯡꯗꯤ ꯅꯠꯇ꯭ꯔꯕꯅꯤꯗ꯫ ꯏꯃꯤꯠꯇ ꯏꯆꯥ ꯎꯔꯕꯅꯤ ꯀꯩꯅꯣ꯫ ꯀꯌꯥꯗꯅꯣ ꯃꯁꯤ ꯑꯉꯥꯡꯁꯤꯕꯣ? ꯀꯩꯅꯣ ꯅꯪꯅ ꯄꯨꯔꯛꯏꯗꯨꯕꯣ? ꯏꯇꯩꯃ, ꯁꯥꯔꯅ ꯌꯦꯟ ꯊꯣꯡꯕ ꯈꯤꯇꯪ ꯊꯤꯜꯂꯨꯁꯣꯅ꯫ ꯑꯗꯨꯗ ꯏꯇꯩꯃꯅ ꯍꯨꯛꯄ ꯅꯨꯡꯉꯥꯏꯅꯕꯅꯦꯅ ꯑꯍꯥꯎ ꯑꯍꯥꯎ ꯃꯛꯁꯟ ꯉꯥꯛꯇ ꯈꯜꯂꯒ ꯑꯩꯕꯨ ꯌꯥꯝ ꯄꯨꯔꯛꯏꯅꯦ꯫ ꯇꯣꯝꯅꯥꯎ꯫ ꯏꯇꯩꯃ꯫ ꯅꯣꯏ ꯁꯥꯔꯅ ꯂꯧꯋꯦꯅ ꯑꯩꯉꯣꯟꯗ ꯏꯇꯩꯃ ꯀꯧꯖꯕꯩ ꯋꯥꯅꯤ꯫ ꯆꯍꯤꯗꯤ ꯑꯩꯉꯣꯟꯗꯒꯤ ꯅꯪꯅ ꯍꯜꯂꯝꯒꯅꯤꯗ꯫ ꯑꯗꯨ ꯏꯇꯩꯃ, ꯏꯇꯩꯃ ꯀꯧꯍꯟꯅꯤꯡꯗ꯭ꯔꯒꯅ ꯃꯤꯡ ꯍꯦꯛꯇ ꯀꯧꯖꯒꯦ ꯀꯩꯅꯣ꯫ ꯑꯩꯈꯣꯏ ꯁꯥꯔ ꯃꯃꯥꯡꯗꯗꯤ ꯏꯇꯩꯃ, ꯏꯇꯩꯃꯅ ꯑꯗꯨꯝ ꯀꯧꯔꯁꯨ, ꯃꯄꯥꯟ ꯍꯦꯛꯇ ꯂꯩꯔꯀꯥꯟꯗꯗꯤ ꯃꯤꯡ ꯍꯦꯛꯇ ꯀꯧꯒꯦ, ꯂꯩꯔꯥꯡꯕꯤ꯫ ꯏꯃꯥ, ꯃꯁꯤ ꯑꯉꯥꯡꯁꯦ ꯃꯇꯥ ꯑꯃꯅꯤꯅꯦ꯫ ꯑꯗꯣ ꯇꯣꯝꯅꯥꯎ, ꯍꯌꯦꯡꯗꯤꯅꯦ ꯑꯩꯈꯣꯏ ꯌꯨꯝꯗ ꯁꯦꯜ ꯈꯔ ꯊꯤꯜꯂꯨꯁꯤꯀꯣ꯫ ꯌꯥꯏꯌꯦ, ꯌꯥꯏꯌꯦ, ꯏꯇꯩꯃ꯫ ꯁꯣꯔꯤ, ꯂꯩꯔꯥꯡꯕꯤ꯫ ꯑꯁ, ꯃꯁꯤ ꯑꯉꯥꯡꯁꯤꯗꯤ꯫ ꯑꯗꯣ ꯈꯔ ꯉꯟꯅ ꯆꯠꯂꯦꯗꯅ, ꯑꯗꯨꯒ ꯈꯔ ꯊꯦꯡꯅ ꯍꯜꯂꯛꯁꯦ꯫ ꯑꯁ, ꯑꯉꯥꯡ ꯅꯪ ꯁꯨꯝ ꯍꯦꯟꯖꯜꯂꯛꯏꯀꯣ꯫ ꯑꯗꯨꯗꯤ ꯆꯠꯂꯨꯈꯤꯒꯦꯀꯣ, ꯂꯩꯔꯥꯡꯕꯤ꯫ ꯃꯁꯤ ꯑꯉꯥꯡꯁꯤ ꯌꯦꯡꯉꯨꯅꯦ꯫ ꯑꯣꯖꯥ! ꯑꯣꯖꯥ, ꯑꯝꯇ ꯉꯥꯏꯈꯣꯅꯦ꯫ ꯀꯩꯅꯣꯅꯦ? ꯑꯩꯕꯨ ꯉꯔꯥꯡꯗꯤ ꯉꯁꯤ ꯇꯝꯃꯔꯣꯏꯁꯤꯅ ꯍꯥꯏꯈꯤꯗꯥꯏꯅꯦ? ꯑꯗꯨꯕꯨꯗꯤ ꯍꯥꯏꯌꯦ, ꯑꯣꯖꯥ꯫ ꯑꯗꯨꯒ ꯅꯪꯅ ꯑꯃꯨꯛ ꯂꯥꯛꯏꯁꯤꯅ ꯀꯃꯥꯏꯅ ꯇꯧꯔꯤꯕ? ꯑꯗꯨ ꯑꯣꯖꯥ, ꯑꯩ ꯀꯩꯅꯣꯝꯈꯛ ꯌꯥꯝ ꯈꯪꯅꯤꯡꯉꯛꯄ꯫ ꯑꯗꯨꯒꯤ ꯑꯣꯖꯥꯗ ꯍꯪꯒꯦꯅ ꯂꯥꯛꯏꯅꯦ꯫ ꯁꯦ, ꯆꯨꯖꯥꯛ ꯀꯕꯣꯛꯅꯦ꯫ ꯆꯥꯎ, ꯑꯣꯖꯥ꯫ ꯀꯩꯒꯤꯅꯣ ꯑꯁꯨꯛ ꯌꯥꯝ ꯂꯩꯔꯛꯏꯁꯤꯗꯤ? ꯑꯣꯖꯥꯗꯤ ꯇꯤꯟ ꯐꯥꯎ ꯈꯥꯏ ꯈꯥꯏ ꯌꯣꯠꯄꯗꯨꯗ ꯄꯤꯖꯅꯤꯡꯗꯅ ꯂꯩꯔꯛꯏꯕ꯫ ꯃꯁꯤ ꯑꯉꯥꯡꯁꯤꯗꯤꯕ꯫ ꯑꯗꯨ ꯐꯔꯦꯅꯦ, ꯀꯩꯅꯣ ꯅꯪꯅ ꯈꯪꯅꯤꯡꯉꯦ ꯍꯥꯏꯔꯤꯕꯣ? ꯑꯩꯒꯤ ꯋꯥꯁꯦ ꯑꯣꯖꯥꯅ ꯑꯃꯨꯛ ꯀꯔꯤ ꯈꯟꯈꯤꯗꯣꯏꯅꯣ ꯈꯪꯗꯦꯗ꯫ ꯍꯥꯏ, ꯀꯩꯗꯧꯕꯩ ꯈꯟꯗꯣꯏꯅꯣ? ꯅꯪꯅ ꯁꯨꯃꯥꯏꯅ ꯂꯥꯏꯔꯤꯛꯇ ꯊꯋꯥꯏ ꯌꯥꯎꯔꯛꯇꯅ ꯈꯪꯗꯕ ꯑꯃ ꯍꯦꯛ ꯂꯩꯕꯗ ꯑꯣꯖꯥ ꯅꯥꯛꯇ ꯂꯥꯛꯏꯁꯦ, ꯑꯩꯗꯤ ꯍꯔꯥꯎꯔꯤꯅꯦ꯫ ꯅꯪꯅ ꯈꯪꯗ꯭ꯔꯤꯗꯨ ꯀꯩꯅꯣ? ꯍꯦꯛꯇ ꯍꯥꯏꯌꯨꯅꯦ꯫ ꯑꯗꯨꯕꯨꯔꯣ ꯑꯣꯖꯥ, ꯎꯔꯤꯔꯩ ꯃꯥꯙꯕꯤ ꯍꯥꯏꯔꯤꯕ ꯅꯣꯕꯦꯜꯗꯣ ꯑꯣꯖꯥꯕꯨ ꯄꯥꯈ꯭ꯔꯕꯣ? ꯄꯥꯈ꯭ꯔꯦ꯫ ꯑꯗꯨ ꯀꯩꯗꯧꯔꯒꯦ? ꯑꯗꯨꯗ ꯑꯣꯖꯥ, ꯎꯔꯤꯔꯩꯅ ꯕꯤꯔꯦꯟ ꯅꯨꯡꯁꯤꯕꯒ ꯕꯤꯔꯦꯟꯅ ꯎꯔꯤꯔꯩ ꯅꯨꯡꯁꯤꯕꯒ ꯀꯅꯥꯅ ꯍꯦꯟꯈꯤꯒꯦꯕ ꯑꯣꯖꯥ? ꯎꯔꯤꯔꯩ, ꯃꯗꯨ ꯃꯇꯥꯡꯗꯨ ꯅꯪ ꯁꯥꯎꯔꯅꯨ꯫ ꯑꯣꯖꯥꯗꯤ ꯃꯨꯟꯅ ꯈꯪꯗ꯭ꯔꯦꯍꯦ꯫ ꯀꯅꯥꯅꯣ ꯑꯈꯪꯕ ꯑꯣꯖꯥ ꯑꯃꯗ ꯇꯥꯟꯅꯔꯨꯔꯣꯀꯣ꯫ ꯃꯤꯅ ꯍꯥꯏꯅꯕꯗ ꯑꯣꯖꯥ, ꯎꯔꯤꯔꯩꯗꯣ ꯕꯤꯔꯦꯟꯅ ꯃꯄꯥꯟꯗ ꯂꯥꯏꯔꯤꯛ ꯇꯝ ꯆꯠꯈꯤꯕ ꯍꯜꯂꯛꯄ ꯉꯥꯏꯕꯗ ꯌꯥꯝ ꯋꯥꯅ ꯈꯥꯡꯈꯤ ꯍꯥꯏꯌꯦ ꯑꯣꯖꯥ꯫ ꯎꯔꯤꯔꯩꯗꯣ ꯌꯥꯝ ꯋꯥꯔꯝꯒꯅꯤꯀꯣ ꯑꯣꯖꯥ꯫ ꯍꯣꯏ, ꯍꯣꯏ, ꯍꯣꯏ꯫ ꯑꯍꯤꯡꯗꯒꯅꯦ ꯄꯨꯈ꯭ꯔꯤꯗ ꯌꯥꯝ ꯇꯥꯟꯅꯩ ꯍꯥꯏꯕꯅꯦ꯫ ꯅꯪ ꯀꯅꯥꯅꯣ ꯑꯣꯖꯥ ꯑꯃ ꯇꯥꯟꯅꯔꯣꯀꯣ, ꯑꯩ ꯊꯕꯛ ꯑꯃ ꯆꯠꯂꯨꯈꯤꯒꯦ꯫ ꯀꯔꯤ ꯑꯣꯖꯥꯅꯣꯅꯦ ꯃꯁꯤꯕꯣ? ꯃꯍꯩꯔꯣꯏ ꯑꯃꯒꯤ ꯏꯪꯒꯤꯠ ꯑꯁꯨꯛ ꯌꯥꯝꯅ ꯈꯪꯗꯕ ꯑꯣꯖꯥꯁꯤꯕꯣ꯫ ꯕꯦꯝꯃ! ꯕꯦꯝꯃ! ꯏꯃꯥ, ꯕꯥꯖꯤ, ꯂꯥꯛꯑꯣ, ꯀꯥꯈꯠꯂꯛꯑꯣ꯫ ꯕꯥꯖꯤ, ꯁꯤꯗ ꯐꯝꯃꯣ꯫ ꯃꯨꯅꯥꯟꯗꯤ ꯂꯩꯇꯕ꯭ꯔꯥ? ꯗ꯭ꯌꯨꯇꯤ ꯑꯃ ꯆꯠꯈꯤꯌꯦ ꯕꯥꯖꯤ, ꯉꯥꯛꯇꯪ ꯂꯩꯔꯗꯤ ꯍꯜꯂꯛꯑꯅꯤꯌꯦ꯫ ꯅꯣꯏ ꯁ꯭ꯋꯥꯏꯁꯤꯗꯤ ꯁꯤꯅꯔꯤꯒꯁꯤ ꯏꯊꯣꯡ ꯐꯖꯈ꯭ꯔꯦꯅꯦ꯫ ꯏꯕꯦꯝꯃ, ꯅꯣꯏꯕꯨ ꯁꯦꯟ ꯊꯨꯝꯒꯁꯦ ꯈꯔ ꯀꯣꯝꯕ꯭ꯔꯅꯦ? ꯁꯦꯜꯕꯨ ꯀꯌꯥꯅꯣ ꯕꯥꯖꯤ? ꯌꯥꯝꯕꯕꯨꯗꯤ ꯅꯠꯇꯦꯗ, 20,000, 30,000 ꯈꯛꯇꯅꯤ꯫ ꯍꯟꯗꯛꯇꯤ ꯅꯪ ꯕꯥꯖꯤꯁꯤ ꯁꯦꯠꯇꯅ ꯐꯥꯎꯕ ꯌꯥꯕ ꯁꯦꯔꯣꯟꯁꯤꯕꯨ ꯀꯨꯝꯍꯧꯔꯕꯗꯤ ꯍꯟꯗꯛꯇꯤ ꯁꯦꯒꯥꯛ ꯀꯥꯏꯅ ꯐꯥꯎꯗꯣꯔꯤꯕꯅꯤꯅꯦ ꯏꯕꯦꯝꯃ꯫ ꯅꯣꯏꯒꯤꯁꯨ ꯅꯃꯥꯏ ꯑꯣꯏꯗꯣꯔꯤꯕꯅꯤꯍꯦ ꯏꯕꯦꯝꯃ꯫ ꯕꯥꯖꯤ ꯂꯥꯛꯄꯤꯔꯝꯃꯤ꯫ ꯍꯣꯏꯅꯦꯍꯦ, ꯅꯪꯒ ꯋꯥ ꯑꯃ ꯇꯥꯟꯅꯒꯦ ꯂꯥꯛꯏꯃꯤꯅꯤꯅꯦꯍꯦ꯫ ꯄꯥꯕꯨꯡ ꯈꯨꯔꯨꯝꯖꯔꯤ꯫ ꯑꯣ, ꯌꯥꯔꯦ, ꯌꯥꯔꯦ, ꯌꯥꯔꯦ꯫ ꯍꯟꯗꯛꯁꯦ ꯅꯪ ꯕꯥꯖꯤꯁꯦ ꯐꯤꯂꯝꯒꯤ ꯑꯣꯔꯗꯔ ꯀꯨꯡꯃꯟꯗꯅ ꯅꯣꯏ ꯁꯤꯗꯒ ꯂꯥꯛꯄꯁꯦ ꯁꯪꯗ꯭ꯔꯃꯤꯅꯦꯍꯦ꯫ ꯉꯁꯤꯁꯦ ꯐꯤꯂꯝꯒꯤ ꯁꯤꯟꯊꯥ ꯂꯦꯞꯄꯤꯌꯦ꯫ ꯑꯗꯨꯗ ꯉꯁꯤꯁꯦ ꯁꯤꯗ ꯍꯦꯛꯇ ꯆꯠꯂꯨꯔꯒꯦ ꯂꯥꯛꯑꯃꯤꯅꯦꯍꯦ꯫ ꯌꯥꯏꯌꯦ, ꯏꯀꯨꯕꯣꯛ꯫ ꯃꯔꯛ ꯃꯔꯛꯇ ꯀꯣꯏꯊꯣꯛꯄꯤꯔꯛꯎ꯫ ꯑꯗꯨ ꯇꯥꯃꯣ, ꯕꯥꯖꯤꯁꯦ ꯐꯤꯂꯝꯒꯤ ꯁꯨꯡꯁꯣꯏ ꯁꯣꯏꯗꯅ ꯐꯥꯎꯒꯗꯕ ꯔꯣꯜ ꯑꯃ ꯐꯪꯉꯦꯌꯦ꯫ ꯑꯗꯣ 20,000, 30,000ꯗꯪ ꯄꯤꯌꯣꯅ ꯍꯥꯏꯔꯤꯕ꯫ ꯑꯩꯉꯣꯟꯗ ꯂꯩꯔꯤꯁꯤꯁꯨ ꯁꯨꯗ꯭ꯔꯦ ꯍꯥꯏꯕ꯫ ꯑꯗꯣ ꯀꯃꯥꯏ ꯇꯧꯁꯤꯒꯦ ꯇꯥꯃꯣ? ꯑꯩꯉꯣꯟꯗꯗꯤ ꯑꯝꯇ ꯂꯩꯇꯦꯅꯦꯍꯦ꯫ ꯀꯃꯥꯏ ꯁꯤꯟꯅꯅꯤ? ꯃꯥꯅꯤ, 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 ꯏꯕꯨꯡꯉꯣ꯫ ꯄꯛꯅ ꯃꯔꯣꯜ ꯑꯃ ꯄꯛ꯫ ꯂꯩꯇꯕ ꯏꯐꯤꯗꯤ ꯁꯤꯟꯅꯔꯒ ꯊꯣꯛꯄ ꯉꯥꯛꯇꯅꯤ꯫ ꯁꯤꯟꯅꯧ, ꯁꯤꯟꯅꯧ, ꯁꯤꯟꯅꯧ꯫ ꯏꯁ, ꯑꯣꯟꯊꯣꯛꯅ ꯍꯩꯅꯈꯤꯗ꯭ꯔꯦꯗ꯫ ꯐꯤꯂꯝꯅ ꯃꯔꯣꯜ ꯑꯃ ꯄꯛ, ꯄꯛ꯫ ꯃꯥꯅꯤ, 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 ꯏꯕꯨꯡꯉꯣ꯫ ꯃꯤꯅ ꯄꯨꯈꯤꯕ ꯁꯦꯜ ꯍꯥꯏꯕꯁꯤꯁꯨ ꯃꯇꯥꯡ ꯆꯥꯗ꯭ꯔꯗꯤ ꯊꯧꯔꯨꯕ ꯇꯥꯕꯅꯤꯅꯦ, ꯏꯕꯨꯡꯉꯣ꯫ ꯃꯇꯥꯡ ꯆꯥꯔꯤꯉꯩꯁꯤꯗ ꯍꯥꯏꯒꯨꯝꯅ ꯏꯀꯨꯕꯣꯛ, ꯑꯩ ꯁꯦꯟꯗꯣ ꯊꯧꯔ ꯌꯦꯡꯉꯨ꯫ ꯑꯗꯣ ꯏꯀꯨꯕꯣꯛ, ꯏꯀꯨꯕꯣꯛꯅ ꯆꯥꯅꯤꯡꯕ ꯏꯟꯁꯥꯡ ꯑꯝꯇꯪ ꯍꯥꯏꯕꯤꯌꯨ꯫ ꯑꯩꯅ ꯍꯣꯔꯦꯟ ꯍꯜꯂꯛꯄꯗ ꯂꯩꯖꯔꯛꯀꯦ꯫ ꯑꯦꯔꯥ, ꯋꯥꯅꯅꯕꯅꯤꯗ ꯏꯕꯨꯡꯉꯣ꯫ ꯌꯦꯜꯂ ꯀꯩꯅꯣ ꯈꯤꯇꯪ ꯃꯔꯥꯡ ꯀꯥꯏꯅ ꯊꯣꯡꯉꯒ ꯑꯗꯨ ꯃꯉꯥꯏꯔꯦ ꯀꯩꯅꯣ꯫ ꯍꯣꯏ, ꯍꯣꯏ, ꯏꯀꯨꯕꯣꯛ꯫ ꯑꯩ ꯍꯥꯏꯐꯦꯠꯇ ꯆꯠꯆꯔꯨꯒꯦ꯫ ꯍꯣꯏ, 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 ꯍꯣꯏ꯫ ꯇꯥꯃꯣ, ꯀꯤꯂꯣ 1 2ꯅꯒꯗꯤ ꯀꯣꯟꯅꯔꯣꯏꯀꯣ꯫ ꯑꯩꯈꯣꯏ ꯕꯥꯖꯤꯁꯦ ꯆꯈꯥꯎ ꯌꯥꯝ ꯆꯥꯎꯕꯅꯦꯕ꯫ ꯃꯥꯅꯤ, ꯃꯥꯅꯤ, ꯏꯕꯨꯡꯉꯣ꯫ ꯄꯥꯛ ꯄꯥꯛꯁꯨ ꯂꯥꯛꯄ ꯉꯝꯗꯦ꯫ ꯉꯁꯤꯗꯤ ꯃꯔꯥꯡ ꯀꯥꯏꯅ ꯅꯤꯡꯊꯤꯖꯅ ꯆꯥꯕꯤꯔꯕ ꯍꯥꯏꯗꯨꯅꯤ꯫ ꯍꯣꯏ, ꯍꯣꯏ, ꯏꯀꯨꯕꯣꯛ꯫ ꯂꯩꯔꯛꯀꯅꯤ꯫ ꯌꯥꯝ ꯂꯩꯔꯛꯀꯅꯤ꯫ ꯑꯩ ꯍꯜꯂꯛꯑꯣꯏꯁꯤ ꯃꯣꯏꯗꯤ ꯈꯪꯄꯣꯠꯇꯦꯅꯦ꯫ ꯃꯣꯏ ꯄꯥꯕꯨꯡ! ꯃꯣꯏ ꯄꯥꯕꯨꯡ! ꯑꯩ ꯀꯅꯥꯅꯣ? ꯍꯣ, ꯂꯥꯛꯆꯔꯤꯁꯦ ꯑꯩꯅꯦ, ꯑꯩ꯫ ꯀꯔꯤꯒꯤꯅꯣ ꯑꯗꯨꯛ ꯌꯥꯝ ꯈꯪꯕꯤꯔꯤꯗꯨꯕꯣ? ꯍꯣꯏ, ꯏꯁꯥꯁꯦ ꯅꯨꯄꯤꯒꯤ ꯈꯣꯟꯖꯦꯜ ꯇꯥꯕ ꯌꯥꯗ꯭ꯔꯦ꯫ ꯈꯪꯕꯅ ꯍꯦꯛꯇ ꯍꯥꯜꯂꯦ꯫ ꯈꯪꯕꯇ ꯅꯠꯇꯦ, ꯈꯔ ꯂꯩꯔꯗꯤꯅꯦ ꯋꯥꯟꯊꯕꯅ ꯍꯥꯜꯂꯛꯈꯤꯅꯤ꯫ ꯑꯩꯁꯤ ꯀꯗꯥꯏꯗꯅꯣ ꯑꯃ ꯆꯠꯂꯒ ꯁꯦꯀꯦꯟ ꯑꯝꯇꯪ ꯄꯣꯊꯥꯐꯝ ꯃꯐꯝ ꯐꯪꯉꯗꯤ ꯅꯨꯡꯉꯥꯏꯈ꯭ꯔꯅꯤꯗꯀꯣ꯫ ꯅꯪꯅ ꯑꯃꯨꯛ ꯂꯥꯛꯏꯁꯤꯅ ꯀꯔꯤꯒꯤꯅꯣꯕ? ꯑꯣ, ꯀꯔꯤ ꯂꯩꯔꯒꯦ ꯅꯠꯇꯦ, ꯑꯋꯥꯠꯄꯒꯤ ꯑꯋꯥꯠꯄ ꯉꯥꯛꯇ ꯉꯥꯏꯔꯦ꯫ ꯁꯟꯒꯣꯟ ꯃꯥꯟꯕ ꯀꯥꯗꯨꯗ ꯂꯩꯔꯒ ꯆꯥꯕ ꯆꯥꯗꯕ ꯑꯗꯨꯝ ꯂꯩꯔꯣ ꯁꯤꯔꯣ꯫ ꯑꯁ, ꯊꯣꯏꯕꯤ, ꯅꯣꯏꯁꯨ ꯋꯥꯈꯟꯗꯣ ꯈꯖꯤꯛꯇꯪꯗꯤ ꯈꯟꯗꯧ ꯀꯩꯅꯣ꯫ ꯌꯦꯡꯉꯨ, ꯏꯔꯥꯏꯕꯛꯅ ꯊꯤꯔꯁꯨ ꯉꯔꯥꯡ ꯉꯍꯥꯟꯇ ꯉꯥꯏꯔꯤ ꯅꯅꯥꯎ ꯅꯨꯄꯤ ꯇꯈꯠ ꯇꯈꯠ ꯇꯦꯛꯄꯤ ꯑꯃ ꯂꯨꯍꯣꯡꯕꯗ ꯉꯥꯏꯔꯤ꯫ ꯏꯄꯨꯔꯣꯏꯕꯁꯦ ꯊꯧꯗꯣꯛ ꯑꯃ ꯊꯣꯛꯈꯤ꯫ ꯁꯦꯟ ꯆꯤꯜꯂꯝꯒꯅꯤ ꯍꯥꯏꯕꯁꯤ ꯅꯈꯣꯏꯒꯤ ꯅꯀꯣꯛꯇꯨꯗ ꯀꯔꯤꯃꯠꯇ ꯈꯟꯊꯗ꯭ꯔꯤꯁꯤ ꯀꯔꯤꯒꯤꯅꯣꯃꯤ? ꯑꯣ, ꯀꯌꯥꯗ ꯋꯥꯖꯔꯕ ꯏꯄꯨꯔꯣꯏꯕꯅꯣꯅꯦꯁꯦ꯫ ꯃꯊꯪꯒꯤ ꯃꯄꯣꯛꯇꯗꯤꯅꯦ, ꯅꯪꯅꯦ, ꯆꯀꯠꯂꯩ ꯑꯣꯏꯅ ꯄꯣꯛꯎꯀꯣ ꯅꯪ꯫ ꯅꯠꯇꯦ, ꯂꯩꯔꯤꯕ ꯑꯩꯈꯣꯏ ꯈꯔꯁꯤꯐꯥꯎꯗ ꯁꯦꯝꯅꯤ ꯈꯪꯗꯕ ꯃꯥꯅ ꯅꯨꯄꯤꯒ ꯃꯊꯪ ꯃꯊꯪ ꯊꯤꯔꯗꯅ ꯅꯪ, ꯑꯩꯅ ꯍꯥꯏꯔꯤꯁꯤꯅꯤꯀꯣ ꯅꯪ꯫ ꯑꯩꯅ ꯁꯥꯎꯔꯛꯑꯗꯤꯀꯣ ꯅꯪ ꯑꯐꯕ ꯑꯣꯏꯔꯣꯏ ꯍꯥꯏꯁꯤꯅꯤꯀꯣ ꯅꯪ, ꯅꯪꯀꯣ ꯅꯪ꯫ ꯊꯣꯏꯕꯤ! ꯊꯣꯏꯕꯤ! ꯑꯣ! ꯃꯨꯅꯥꯂꯩꯁꯤ ꯑꯣꯟꯊꯣꯛꯅ ꯄꯪꯈ꯭ꯔꯦꯗꯀꯣ꯫ ꯑꯁꯨꯛ ꯁꯥꯊꯤꯕ ꯅꯨꯄꯤꯁꯤꯕꯨ ꯑꯩꯅ ꯃꯅꯝꯗ ꯀꯃꯥꯏꯅ ꯈꯪꯍꯧꯗ꯭ꯔꯤꯕꯣꯃꯤ? ꯍꯦ! ꯏꯄꯜ, ꯀꯥꯏ ꯀꯥꯏ ꯁꯣꯛꯀꯦ? ꯀꯥꯏ ꯀꯥꯏ ꯁꯣꯛꯀꯦ, ꯏꯄꯜ? ꯏꯕꯨꯡꯉꯣ, ꯊꯣꯏꯅꯗꯤ ꯁꯣꯛꯇꯕ ꯃꯥꯜꯂꯤ꯫ ꯍꯧꯖꯤꯛꯀꯥꯟꯒꯤ ꯑꯉꯥꯡꯁꯤꯡꯁꯤꯅꯅꯦ, ꯑꯣꯟꯊꯣꯛꯅ ꯅꯤꯌꯣꯝ ꯆꯥꯗꯅ ꯒꯥꯔꯤ ꯊꯧꯕꯁꯤꯅꯅꯦ, ꯑꯩꯈꯣꯏ ꯂꯝꯕꯤ ꯆꯠꯐꯝꯒ ꯈꯪꯕꯖꯥꯠ ꯅꯠꯇꯦ, ꯏꯕꯨꯡꯉꯣ꯫ ꯐꯔꯦ, ꯐꯔꯦ, ꯏꯄꯜ꯫ ꯑꯩꯗꯤ ꯌꯥꯝ ꯁꯣꯛꯑꯝꯃꯗ꯭ꯔꯅ ꯄꯥꯈꯠꯂꯨꯔꯕꯅꯦ꯫ ꯏꯕꯨꯡꯉꯣ, ꯏꯕꯨꯡꯉꯣꯅ ꯃꯇꯦꯡ ꯄꯥꯡꯕꯤꯕꯁꯦ ꯏꯄꯥ ꯌꯥꯝ ꯅꯨꯡꯉꯥꯏꯔꯦ꯫ ꯑꯗꯣ, ꯏꯕꯨꯡꯉꯣꯕꯨ ꯀꯅꯥꯒꯤ ꯃꯆꯥ ꯃꯁꯨꯅꯣ? ꯏꯄꯜ, ꯑꯩ ꯃꯥꯏꯕꯝꯒꯤ ꯁꯅꯥꯇꯣꯝꯕꯤꯒꯤ ꯃꯆꯥꯅꯦ꯫ ꯃꯥꯏꯕꯝꯒꯤ ꯁꯅꯥꯇꯣꯝꯕꯤ ꯍꯥꯏꯕꯗꯤ? ꯑꯣ, ꯃꯃꯥꯡ ꯂꯩꯀꯥꯏꯒꯤ ꯁꯅꯥꯇꯣꯝꯕꯤꯒꯤ ꯃꯆꯥꯅꯦ ꯍꯥꯏꯕ? ꯍꯣꯏ, ꯏꯄꯜ꯫ ꯑꯣ, ꯈꯪꯍꯧꯗꯦꯅꯦ꯫ ꯏꯆꯥꯗꯤ ꯃꯁꯛꯅꯒ ꯐꯖꯕꯅꯦ, ꯄꯥꯈꯪ ꯐꯥꯔꯝꯃꯦꯅꯦ꯫ ꯅꯠꯇꯦ, ꯅꯄꯥ ꯃꯣꯅꯥꯟꯗꯨꯕꯨ ꯃꯍꯧꯁꯥꯗꯤ ꯃꯉꯥꯎ ꯊꯤꯔꯛꯈ꯭ꯔꯕꯅꯤꯗ꯫ ꯍꯧꯖꯤꯛꯄꯨ ꯈꯔ ꯍꯜꯂꯕ꯭ꯔꯅꯦ, ꯏꯕꯨꯡꯉꯣ? ꯀꯔꯤ? ꯃꯨꯅꯥꯜ, ꯃꯨꯅꯥꯜ꯫